ꯑꯍꯥꯟꯕꯃꯛꯇꯗ ꯗꯥꯏꯃꯟ ꯔꯦꯗꯤꯑꯣ ꯆꯦꯅꯦꯜ ꯑꯁꯤꯒꯤ ꯀ꯭ꯔꯥꯏꯝ ꯔꯤꯄꯣꯔꯠ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯡ ꯅꯣꯟꯅ ꯈꯨꯔꯨꯝꯖꯔꯤ꯫ ꯉꯁꯤ ꯑꯃꯨꯛ ꯄꯨꯗꯨꯅ ꯂꯥꯛꯆꯔꯤ ꯗꯥꯏꯃꯟ ꯔꯦꯗꯤꯑꯣꯒꯤ ꯀ꯭ꯔꯥꯏꯝ ꯔꯤꯄꯣꯔꯠ 144ꯁꯨꯕ ꯇꯥꯡꯀꯛ꯫ ꯊꯧꯗꯣꯛ ꯑꯁꯤ ꯏꯪ 2012 ꯄꯟꯖꯥꯕꯇ ꯊꯣꯛꯈꯤꯕ ꯑꯁꯦꯡꯕ ꯊꯧꯗꯣꯛ ꯑꯃꯈꯛ꯫ ꯇꯝꯊꯤꯕ ꯀ꯭ꯔꯥꯏꯝ ꯑꯃꯒꯤꯗꯃꯛ ꯍꯩꯁꯤꯡꯅ ꯀ꯭ꯔꯥꯏꯝ ꯄꯥꯡꯊꯣꯛꯅꯅꯕꯒꯤꯗꯃꯛ ꯃꯤꯑꯣꯏ ꯑꯃꯅ ꯍꯣꯠꯅꯔꯝꯃꯤ꯫ ꯏꯪ 2012ꯗ ꯊꯣꯛꯄ ꯊꯧꯗꯣꯛ ꯑꯁꯤꯅ ꯗꯁꯥ ꯇꯥꯒꯗꯧꯔꯤꯕ ꯏꯃꯨꯡ ꯑꯁꯤꯅ ꯀꯅꯥꯅꯣ? ꯑꯗꯨꯕꯨ ꯏꯃꯨꯡ ꯑꯗꯨꯅꯗꯤ ꯃꯈꯣꯏ ꯗꯁꯥ ꯇꯥꯒꯗꯧꯔꯤ ꯍꯥꯏꯕ ꯀꯔꯤꯒꯨꯝꯕ ꯑꯃꯠꯇ ꯈꯪꯂꯝꯗꯦ꯫ ꯀꯔꯝꯅꯗꯤ ꯈꯪꯒꯅꯤ? ꯑꯁꯨꯝꯅ ꯑꯣꯇꯣ ꯊꯧꯖꯗꯨꯅ ꯏꯃꯨꯡ ꯑꯃꯗ ꯅꯨꯡꯇꯤꯒꯤ ꯍꯤꯡꯅꯅꯕꯒꯤꯗꯃꯛ ꯁꯦꯜ ꯈꯔ ꯇꯥꯟꯖꯗꯨꯅ ꯂꯩꯖꯕ ꯅꯨꯡꯉꯥꯏꯔꯕ ꯏꯃꯨꯡ ꯑꯃꯅꯤ꯫ ꯅꯨꯃꯤꯗꯥꯡ ꯋꯥꯏꯔꯝꯗ ꯑꯉꯥꯡ ꯈꯔ ꯁꯥꯟꯅꯔꯝꯃꯤ꯫ ꯃꯈꯣꯏꯅ ꯀꯕꯥꯗꯤ ꯁꯥꯟꯅꯕ ꯑꯗꯨꯗ ꯑꯉꯥꯡꯁꯤꯡ ꯃꯇꯝ ꯈꯖꯤꯛꯇꯪ ꯊꯦꯡꯖꯤꯜꯂꯛꯄꯗ ꯃꯈꯣꯏ ꯁꯥꯟꯅꯕ ꯂꯣꯏꯔꯒ ꯃꯥꯒꯤ ꯃꯥꯒꯤ ꯃꯌꯨꯝꯗ ꯍꯟꯅꯅꯅꯕ ꯂꯝꯕꯤ ꯑꯗꯨꯗ ꯂꯥꯛꯈꯤ꯫ ꯑꯉꯥꯡ ꯑꯁꯤꯒꯤ ꯃꯃꯤꯡ ꯁꯟꯖꯤꯎ ꯀꯧꯏ꯫ ꯑꯣꯇꯣ ꯊꯧꯔꯤꯕ ꯃꯄꯥ ꯑꯁꯤꯒꯤ ꯃꯃꯤꯡ ꯁꯨꯔꯦꯁ ꯀꯧꯏ꯫ ꯅꯨꯃꯤꯗꯥꯡ ꯋꯥꯏꯔꯝ ꯌꯧꯁꯤꯜꯂꯛꯄꯗ ꯑꯣꯇꯣ ꯊꯧꯕ ꯁꯨꯔꯦꯁ ꯃꯌꯨꯝꯗ ꯍꯜꯂꯛꯈꯤ ꯑꯃꯗꯤ ꯅꯨꯃꯤꯠ ꯑꯗꯨ ꯃꯍꯥꯛ ꯈꯔ ꯉꯟꯅ ꯃꯌꯨꯝꯗ ꯍꯜꯂꯛꯈꯤ꯫ ꯃꯌꯨꯝꯗ ꯃꯍꯥꯛꯀꯤ ꯃꯆꯥꯅꯨꯄꯤ ꯑꯇꯣꯟꯕꯤ ꯑꯃꯒ ꯃꯍꯥꯛꯀꯤ ꯅꯨꯄꯤꯒ ꯂꯩꯔꯝꯃꯤ꯫ ꯃꯇꯝ ꯑꯗꯨꯗ ꯃꯍꯥꯛꯅ ꯍꯥꯏꯔꯝꯃꯤ, "ꯑꯦ, ꯁꯟꯖꯨꯗꯤ ꯀꯗꯥꯏ ꯆꯠꯈ꯭ꯔꯦ? ꯅꯪꯁꯨ ꯃꯄꯥꯅꯤ ꯀꯔꯤꯅꯣ? ꯅꯪꯁꯨ ꯈꯔ ꯉꯥꯡꯕꯤꯌꯨ꯫ ꯂꯥꯏꯔꯤꯛꯇꯤ ꯊꯋꯥꯏ ꯌꯥꯎꯗ꯭ꯔꯦ ꯅꯆꯥꯅꯨꯄꯥꯁꯦ꯫ ꯁꯥꯟꯅꯕꯗ ꯑꯗꯨꯝ ꯇꯧꯗꯨꯅ ꯂꯩꯔꯕꯅꯤ꯫ ꯑꯩꯁꯨ ꯉꯥꯡꯂꯤꯕꯅꯤ꯫ ꯁ꯭ꯀꯨꯜ ꯆꯠꯇ꯭ꯔꯕꯁꯨ ꯃꯥꯗꯤ ꯃꯍꯥꯛꯀꯤ ꯁꯥꯟꯅ ꯈꯣꯠꯅꯕꯗ ꯍꯦꯟꯅ ꯊꯋꯥꯏ ꯌꯥꯎꯔꯒ ꯑꯗꯨꯝ ꯂꯩꯌꯦ꯫ ꯑꯗꯨ ꯅꯪꯁꯨ ꯈꯔ ꯉꯥꯡꯉꯨ꯫ ꯀꯕꯥꯗꯤ ꯁꯥꯟꯅꯕꯗꯨꯅ ꯃꯤ ꯑꯣꯏꯕ ꯉꯝꯒꯗꯧꯔꯤꯕ꯭ꯔꯕ? ꯑꯃꯔꯣꯝꯗꯅ ꯑꯩꯅ ꯏꯃꯨꯡꯁꯤ ꯄꯨꯕ ꯉꯝꯅꯅꯕ ꯀꯟꯅ ꯍꯣꯠꯅꯔꯤ꯫ ꯅꯈꯣꯏꯁꯨ ꯈꯔ ꯉꯥꯡꯕ ꯌꯥꯏꯕ꯫" ꯃꯁꯤꯒꯤ ꯃꯇꯨꯡꯗ ꯁꯨꯔꯦꯁ ꯁꯟꯖꯨ ꯊꯤꯕ ꯊꯣꯔꯛꯈꯤ꯫ ꯃꯍꯥꯛꯀꯤ ꯃꯆꯥꯅꯨꯄꯥ ꯁꯟꯖꯨ ꯀꯕꯥꯗꯤ ꯁꯥꯟꯅꯐꯝ ꯑꯗꯨꯗ ꯂꯩꯕ꯭ꯔꯥ ꯍꯥꯏꯗꯨꯅ ꯌꯦꯡꯂꯝꯃꯤ, ꯑꯗꯨꯕꯨ ꯁꯟꯖꯨ ꯃꯐꯝ ꯑꯗꯨꯗ ꯂꯩꯔꯝꯗꯦ꯫ ꯃꯃꯥꯟꯅꯕꯁꯤꯡꯒꯤ ꯌꯨꯝꯗ ꯆꯠꯇꯨꯅ ꯍꯪꯈꯤ, ꯑꯗꯨꯕꯨ ꯁꯟꯖꯨꯒꯤ ꯄꯥꯎ ꯑꯃꯠꯇ ꯇꯥꯈꯤꯗꯦ꯫ ꯁꯨꯔꯦꯁꯅ ꯁꯟꯖꯨꯒ ꯁꯥꯟꯅꯃꯤꯟꯅꯕ ꯃꯃꯥꯟꯅꯕ ꯈꯨꯗꯤꯡꯃꯛꯇ ꯃꯌꯨꯝꯗ ꯆꯪꯗꯨꯅ ꯃꯆꯥꯅꯨꯄꯥ ꯎꯕ꯭ꯔꯥ ꯍꯥꯏꯗꯨꯅ ꯍꯪꯂꯝꯃꯤ, ꯑꯗꯨꯕꯨ ꯃꯌꯨꯝꯗ ꯆꯠꯈ꯭ꯔꯕꯅꯤ ꯍꯥꯏꯗꯨꯅ ꯑꯗꯨꯃꯛ ꯍꯥꯏꯔꯛꯈꯤ꯫ ꯁꯨꯔꯦꯁꯅ ꯁꯟꯖꯨ ꯂꯝꯕꯤꯗ ꯀꯧ ꯀꯧꯗꯨꯅ ꯊꯤꯔꯝꯃꯤ ꯑꯃꯗꯤ ꯂꯝꯕꯤꯗ ꯆꯠꯄ ꯃꯤꯑꯣꯏ ꯀꯌꯥꯗꯁꯨ ꯁꯟꯖꯨ ꯎꯕ꯭ꯔꯥ ꯍꯥꯏꯗꯨꯅ ꯍꯪꯂꯝꯃꯤ꯫ ꯅꯨꯡꯇꯤꯒꯤ ꯁꯥꯟꯅꯕ ꯂꯣꯏꯔꯒ ꯃꯌꯨꯝꯗ ꯍꯜꯂꯛꯄ ꯁꯟꯖꯨ ꯅꯨꯃꯤꯠ ꯑꯁꯤꯗ ꯍꯜꯂꯛꯈꯤꯔꯝꯗꯦ꯫ ꯑꯗꯨꯕꯨ ꯃꯝꯁꯤꯜꯂꯛꯂꯕ ꯐꯥꯎꯕꯗ ꯁꯟꯖꯨ ꯊꯤꯕ ꯇꯣꯛꯂꯝꯗꯦ꯫ ꯂꯩꯀꯥꯏꯒꯤ ꯃꯤ ꯃꯌꯥꯝ ꯑꯃ ꯆꯪꯗꯨꯅ ꯃꯈꯣꯏꯒꯤ ꯏꯃꯨꯡꯗ ꯀꯔꯤ ꯇꯧꯕ ꯌꯥꯎꯔꯦ ꯍꯥꯏꯗꯨꯅ ꯍꯪꯂꯝꯃꯤ꯫ ꯑꯃꯗꯤ ꯁꯨꯔꯦꯁꯀ ꯂꯨꯅ ꯇꯤꯟꯅꯕ ꯂꯩꯀꯥꯏ ꯑꯗꯨꯗ ꯂꯩꯕ ꯃꯣꯟꯇꯤ ꯀꯧꯕ ꯅꯨꯄꯥ ꯑꯃꯁꯨ ꯑꯉꯥꯡ ꯑꯗꯨ ꯊꯤꯕ ꯌꯥꯎꯔꯝꯃꯤ꯫ ꯃꯁꯤꯒꯤ ꯃꯇꯨꯡꯗ ꯁꯨꯔꯦꯁ ꯑꯃꯗꯤ ꯃꯣꯟꯇꯤ ꯑꯉꯥꯡ ꯑꯗꯨꯕꯨ ꯂꯩꯔꯝꯒꯗꯕ ꯃꯐꯝ ꯈꯔꯗ ꯆꯠꯃꯤꯟꯅꯗꯨꯅ ꯊꯤꯃꯤꯟꯅꯈꯤ꯫ ꯑꯗꯨꯕꯨ ꯑꯉꯥꯡ ꯑꯗꯨ ꯐꯪꯈꯤꯗꯦ ꯑꯃꯗꯤ ꯌꯨꯝꯗ ꯍꯜꯂꯛꯈꯤ꯫ ꯂꯩꯀꯥꯏꯒꯤ ꯃꯤꯑꯣꯏ ꯈꯔꯁꯨ ꯃꯌꯨꯝꯗ ꯄꯨꯟꯗꯨꯅ ꯂꯩꯔꯝꯃꯤ꯫ ꯃꯇꯝ ꯑꯗꯨꯗ ꯈꯪꯍꯧꯗꯅ ꯁꯨꯔꯦꯁꯀꯤ ꯐꯣꯟꯗ ꯀꯣꯜ ꯇꯧꯔꯛꯈꯤ꯫ "ꯑꯣꯏ, ꯁꯨꯔꯦꯁ, ꯅꯆꯥꯅꯨꯄꯥ ꯁꯟꯖꯨ ꯊꯤꯔꯤꯕꯗꯨꯕꯨ ꯐꯪꯂꯕ꯭ꯔꯅꯦ?" "ꯅꯍꯥꯛ ꯀꯅꯥꯅꯣ? ꯐꯣꯟ ꯇꯧꯕꯤꯔꯛꯂꯤꯕ ꯅꯍꯥꯛꯄꯨ ꯀꯅꯥꯅꯣ?" "ꯑꯩ, ꯅꯪ ꯑꯗꯨ ꯈꯪꯉ ꯀꯩ ꯀꯥꯟꯅꯗꯣꯏꯅꯣ? ꯅꯪꯒꯤ ꯅꯆꯥꯅꯨꯄꯥꯗꯣ ꯑꯩꯈꯣꯏ ꯈꯨꯠꯇ ꯂꯩ꯫ ꯈꯪꯕ꯭ꯔꯥ? ꯅꯆꯥꯗꯨ ꯄꯥꯝꯂꯕꯗꯤ ꯂꯨꯄꯥ ꯀ꯭ꯔꯣꯔ 1꯫ ꯈꯪꯂꯕ꯭ꯔꯥ ꯑꯩꯅ ꯍꯥꯏꯁꯦ?" "ꯅꯠꯇꯦ, ꯅꯠꯇꯦ꯫ ꯑꯗꯣꯝꯅ ꯑꯉꯥꯡꯗꯣ ꯑꯣꯟꯅꯅ ꯁꯣꯏꯗꯅ ꯐꯥꯕ ꯑꯣꯏꯔꯝꯒꯅꯤ꯫ ꯑꯩꯗꯤ ꯑꯣꯇꯣ ꯊꯧꯕꯅꯤ꯫ ꯅꯣꯡꯃꯒꯤ ꯆꯔꯥ ꯇꯥꯟꯖꯕ ꯃꯤꯅꯤ꯫ ꯀꯗꯥꯏꯗꯒꯤ ꯂꯨꯄꯥ ꯀ꯭ꯔꯣꯔ 1ꯅꯣ? ꯑꯩꯒꯤ ꯏꯆꯥꯅꯨꯄꯥꯗꯣ ꯑꯃꯨꯛꯇ ꯊꯥꯗꯣꯛꯄꯤꯔꯛꯑꯣ꯫ ꯑꯩꯗꯤ ꯌꯥꯝꯅ ꯂꯥꯏꯔꯕ ꯃꯤ ꯑꯃꯅꯤ꯫" "ꯑꯣꯏ, ꯑꯣꯇꯣꯗꯣ ꯌꯣꯟꯊꯣꯛꯑꯣ꯫ ꯂꯨꯄꯥ ꯂꯥꯈ 1ꯗꯤ ꯁꯤꯠꯀꯅꯤꯗꯅ꯫ ꯍꯟꯗꯛ ꯅꯆꯤꯟ ꯅꯅꯥꯎ ꯌꯦꯟꯅꯕ ꯅꯪꯒꯤ ꯏꯪꯈꯣꯜ ꯑꯃ ꯂꯩꯔꯤꯗꯨꯗꯤ ꯌꯣꯜꯂꯕꯗꯤ ꯂꯨꯄꯥ ꯀ꯭ꯔꯣꯔ 1 ꯍꯦꯟꯅ ꯁꯤꯠꯀꯅꯤ꯫ ꯑꯗꯨ ꯌꯣꯟꯊꯣꯛꯑꯣ꯫ ꯂꯨꯄꯥ ꯀ꯭ꯔꯣꯔ 1 ꯊꯧꯔꯥꯡ ꯇꯧ꯫" "ꯅꯠꯇꯦ, ꯅꯠꯇꯦ꯫ ꯑꯗꯣꯝꯅ ꯐꯥꯔꯤꯕ ꯑꯉꯥꯡꯗꯣ ꯁꯣꯏꯗꯅꯃꯛꯀꯤ ꯑꯣꯟꯅꯕ ꯑꯣꯏꯔꯝꯒꯅꯤ꯫ ꯂꯨꯄꯥ ꯀ꯭ꯔꯣꯔ 1ꯗꯤ ꯂꯥꯏꯔꯗꯅ ꯄꯨꯟꯁꯤꯁꯤꯗ ꯂꯨꯄꯥ ꯂꯥꯈ 1 ꯐꯥꯎꯕ ꯑꯩꯒꯤ ꯃꯤꯠꯁꯤꯗ ꯎꯗ꯭ꯔꯤ꯫ ꯄ꯭ꯂꯤꯖ, ꯑꯩꯒꯤ ꯏꯆꯥꯅꯨꯄꯥꯗꯣ ꯑꯃꯨꯛꯇ ꯊꯥꯗꯣꯛꯄꯤꯌꯨ꯫" "ꯑꯩ, ꯃꯗꯨ ꯈꯪꯗꯦ꯫ ꯅꯆꯥꯒꯤ ꯊꯋꯥꯏ ꯄꯥꯝꯂꯕꯗꯤ ꯂꯨꯄꯥ ꯀ꯭ꯔꯣꯔ 1꯫ ꯑꯗꯨꯒꯅꯦ, ꯑꯩ ꯑꯃꯨꯛ ꯀꯣꯜ ꯇꯧꯔꯛꯀꯅꯤ꯫ ꯌꯥꯝꯅ ꯍꯩꯁꯤꯡꯅ ꯄꯨꯂꯤꯁꯇ ꯀꯔꯤꯒꯨꯝꯕ ꯄꯥꯎ ꯄꯤꯔꯒꯅ ꯅꯆꯥꯅꯨꯄꯥꯗꯣ ꯑꯗꯨꯝ ꯐꯪꯗ꯭ꯔꯦ꯫" ꯑꯁꯨꯝꯅ ꯃꯁꯤꯒꯤ ꯃꯇꯨꯡꯗ ꯀꯣꯜ ꯊꯝꯈꯤ ꯑꯃꯗꯤ ꯁꯨꯔꯦꯁꯀꯤ ꯅꯨꯄꯤꯅ ꯀꯅꯥꯅꯣ ꯍꯥꯏꯗꯨꯅ ꯍꯪꯂꯝꯃꯤ꯫ ꯋꯥꯐꯝ ꯑꯁꯤ ꯇꯝꯂꯝꯃꯤ꯫ ꯃꯍꯥꯛꯀꯤ ꯅꯨꯄꯤ ꯀꯞꯂꯝꯃꯤ꯫ ꯂꯩꯀꯥꯏꯒꯤ ꯃꯤꯑꯣꯏꯁꯤꯡꯅ ꯀꯔꯤꯅꯣ ꯍꯥꯏꯗꯨꯅ ꯋꯥꯐꯝ ꯑꯗꯨ ꯍꯪꯂꯝꯃꯤ ꯑꯃꯗꯤ ꯃꯍꯥꯛꯀ ꯇꯤꯟꯅꯕ ꯂꯩꯀꯥꯏ ꯑꯗꯨꯒꯤ ꯃꯃꯥꯟꯅꯕ ꯃꯨꯟꯇꯤꯅꯁꯨ ꯋꯥꯐꯝ ꯑꯗꯨ ꯍꯪꯂꯝꯃꯤ꯫ ꯑꯗꯨꯕꯨ ꯁꯨꯔꯦꯁꯅ ꯍꯥꯏꯈꯤ, "ꯂꯨꯄꯥ ꯀ꯭ꯔꯣꯔ 1 ꯄꯤꯌꯨ, ꯅꯠꯇ꯭ꯔꯕꯗꯤ ꯁꯟꯖꯨ ꯍꯥꯠꯀꯅꯤ ꯍꯥꯏ꯫" ꯃꯇꯝ ꯑꯗꯨꯗ ꯃꯣꯟꯇꯤꯅ ꯍꯥꯏꯈꯤ, "ꯁꯨꯔꯦꯁ, ꯂꯥꯛꯑꯣ, ꯋꯥꯐꯝꯁꯤ ꯌꯥꯝꯅ ꯂꯨꯔꯦ꯫ ꯄꯨꯂꯤꯁꯇ ꯆꯠꯂꯒ ꯑꯩꯈꯣꯏ ꯀꯝꯄ꯭ꯂꯦꯟ ꯇꯧꯅꯕ ꯇꯧꯔꯁꯤ꯫" "ꯅꯠꯇꯦ, ꯅꯠꯇꯦ, ꯃꯣꯟꯇꯤ, ꯄꯨꯂꯤꯁꯀꯤ ꯃꯅꯥꯛꯇ ꯆꯠꯂꯕꯗꯤ ꯁꯟꯖꯨꯗꯣ ꯍꯥꯠꯇꯣꯛꯀꯅꯤ ꯍꯥꯏ꯫ ꯑꯩꯒꯤ ꯂꯝꯗꯨ ꯌꯣꯜꯂꯒ ꯄꯩꯁꯥ ꯄꯤꯌꯨ ꯍꯥꯏꯅ ꯍꯥꯏꯔꯛꯂꯤꯕꯁꯤꯗꯤ꯫" ꯃꯇꯝ ꯑꯗꯨꯗ ꯂꯩꯀꯥꯏꯒꯤ ꯃꯤ ꯑꯃꯅ ꯍꯥꯏꯔꯛꯈꯤ, "ꯑꯗꯨꯅ ꯌꯥꯕ꯭ꯔꯣ? ꯅꯪꯒꯤ ꯄꯩꯁꯥꯗꯤ ꯂꯩꯇꯅ ꯄꯩꯁꯥꯗꯨ ꯄꯤꯔꯒꯦ ꯁꯤꯔꯣ? ꯂꯥꯛꯑꯣ, ꯆꯠꯁꯤꯜꯂꯣ꯫ ꯄꯨꯂꯤꯁꯇ ꯄꯥꯎ ꯄꯤꯔꯒ ꯄꯨꯂꯤꯁꯅ ꯇꯧꯍꯜꯂꯒ ꯈꯪꯒꯗꯕꯅꯤꯅꯦ꯫" ꯃꯁꯤꯒꯤ ꯃꯇꯨꯡꯗ ꯄꯨꯂꯤꯁ ꯁ꯭ꯇꯦꯁꯟꯗ ꯆꯠꯂꯝꯃꯤ ꯑꯃꯗꯤ ꯁꯨꯔꯦꯁꯅ ꯋꯥꯐꯝꯁꯤꯡ ꯑꯗꯨ ꯄꯨꯂꯤꯁꯇ ꯇꯝꯂꯝꯃꯤ꯫ ꯂꯣꯏꯅꯅ ꯄꯨꯂꯤꯁꯅ ꯍꯥꯏꯔꯛꯈꯤ, "ꯄꯨꯡ ꯀꯌꯥꯗꯅꯣ ꯐꯣꯟ ꯇꯧꯔꯛꯄꯗꯨꯕꯣ?" "ꯁꯥꯔ, ꯉꯁꯤ ꯅꯨꯃꯤꯗꯥꯡꯋꯥꯏꯔꯝ ꯄꯨꯡ 6 ꯑꯗꯨꯋꯥꯏꯗ ꯇꯧꯔꯛꯄꯅꯤ꯫" "ꯅꯪꯒꯤ ꯂꯝꯗꯨꯕꯨ ꯅꯪꯒꯤ ꯃꯤꯡꯗ ꯂꯩ, ꯃꯗꯨ ꯌꯣꯜꯂꯒ ꯄꯩꯁꯥ ꯑꯁꯨꯛ ꯐꯪꯒꯅꯤ ꯈꯪꯂꯤꯕꯁꯦ ꯀꯤꯗꯅꯦꯄꯔꯁꯤꯡ ꯑꯗꯣ ꯅꯈꯣꯏꯒꯤ ꯃꯔꯝ ꯐꯖꯅ ꯈꯪꯕ ꯑꯃ ꯌꯥꯎꯔꯤ꯫ ꯍꯥꯏꯕꯗꯤ ꯅꯈꯣꯏꯒꯤ ꯅꯛꯅꯕ ꯃꯤ ꯑꯃ ꯁꯣꯏꯗꯅ ꯑꯣꯏꯒꯅꯤ꯫ ꯑꯗꯨꯕꯨ ꯐꯔꯦ, ꯅꯆꯥꯅꯨꯄꯥ ꯁꯟꯖꯨꯒꯤ ꯐꯣꯇꯣ ꯌꯥꯎꯕ꯭ꯔꯥ? ꯁꯥꯔ, ꯌꯥꯎꯏ, ꯁꯤꯗ ꯂꯩꯖꯔꯦ꯫ ꯐꯔꯦ, ꯑꯩꯈꯣꯏꯁꯨ ꯊꯤꯅꯅꯕ ꯍꯣꯠꯅꯒꯦ꯫ ꯑꯗꯨꯒ ꯍꯌꯦꯡ ꯑꯌꯨꯛ ꯄꯨꯂꯤꯁ ꯁ꯭ꯇꯦꯁꯟꯗ ꯂꯥꯛꯑꯣ꯫ ꯃꯁꯤꯒꯤ ꯃꯇꯨꯡꯗ ꯁꯨꯔꯦꯁꯀꯤ ꯅꯨꯄꯤ ꯃꯆꯥꯅꯨꯄꯥ ꯁꯟꯖꯨ ꯍꯜꯂꯛꯇꯕꯗ ꯍꯧꯒꯠꯄ ꯐꯥꯎꯕ ꯉꯝꯗꯅ ꯃꯆꯥꯒꯤ ꯆꯩꯅꯥꯗ ꯑꯗꯨꯃꯛ ꯎꯪꯗꯨꯅ ꯂꯩꯈꯤ꯫ ꯃꯁꯤꯅ ꯃꯍꯥꯛꯀꯤ ꯃꯃꯥ ꯂꯥꯏꯃꯟ ꯑꯣꯏꯔꯝꯃꯤ꯫ ꯆꯥꯎ ꯊꯛꯎ ꯍꯥꯏꯕ ꯑꯃꯠꯇ ꯌꯥꯔꯝꯗꯦ꯫ ꯄꯨꯂꯤꯁ ꯑꯃꯅ ꯄꯨꯂꯤꯁ ꯑꯣꯐꯤꯁꯥꯔ ꯑꯃꯗ ꯍꯥꯏꯈꯤ, "ꯁꯥꯔ, ꯄꯩꯁꯥ ꯗꯤꯃꯥꯟ ꯇꯧꯔꯛꯈꯤꯕ ꯁꯤꯝ ꯑꯗꯨ ꯕ꯭ꯂꯦꯛꯇ ꯂꯩꯔꯒ ꯁꯤꯖꯤꯟꯅꯕ ꯅꯝꯕꯔ ꯑꯃ ꯁꯣꯏꯗꯅ ꯑꯣꯏꯒꯅꯤ꯫ ꯉꯔꯥꯡꯈꯛ ꯑꯦꯛꯇꯤꯚꯦꯠ ꯇꯧꯏ, ꯁꯥꯔ꯫" "ꯑꯣ, ꯌꯥꯝꯅ ꯍꯩꯁꯤꯡꯕ ꯃꯤꯑꯣꯏ ꯑꯃꯒꯤ ꯊꯕꯛꯅꯤꯅꯦ꯫" ꯃꯁꯤꯒꯤ ꯃꯇꯨꯡꯗ ꯄꯨꯂꯤꯁꯅ ꯂꯦꯞꯇꯅ ꯊꯤꯕ ꯍꯨꯝꯕꯒꯤ ꯊꯕꯛ ꯆꯠꯊꯕ ꯍꯧꯈꯤ꯫ ꯁꯛꯇꯤꯅꯒꯔ, ꯑꯃ꯭ꯔꯤꯠꯁꯔ, ꯄꯟꯖꯥꯕꯀꯤ ꯃꯐꯝ ꯑꯃꯗ ꯁꯤꯝ ꯕ꯭ꯂꯦꯛ ꯌꯣꯟꯐꯝ ꯑꯃꯗ ꯆꯠꯇꯨꯅ ꯁꯤꯝ ꯕ꯭ꯂꯦꯛ ꯂꯩꯈꯤꯕ ꯃꯤꯁꯤꯡꯒꯤ ꯃꯃꯤꯡ ꯍꯪꯂꯝꯃꯤ ꯑꯃꯗꯤ ꯗꯨꯀꯥꯟꯗꯥꯔ ꯑꯗꯨꯗ ꯁꯤꯝ ꯂꯧꯈꯤꯕ ꯃꯤꯑꯣꯏꯁꯤꯡ ꯃꯊꯪ ꯃꯊꯪ ꯗꯣꯀꯨꯃꯦꯟꯠꯁꯤꯡꯗꯨ ꯐꯥꯛꯇꯣꯛꯇꯨꯅ ꯍꯪꯈꯤ ꯑꯃꯗꯤ ꯀꯣꯜ ꯇꯧꯔꯛꯂꯤꯕ ꯅꯝꯕꯔ ꯑꯗꯨꯒ ꯆꯥꯟꯅꯕ ꯗꯣꯀꯨꯃꯦꯟꯠꯁꯤꯡ ꯀꯣꯏꯊꯤ ꯊꯤꯔꯝꯃꯤ꯫ ꯃꯇꯝ ꯑꯗꯨꯗ ꯗꯤꯅꯦꯁ ꯂꯝꯕꯥ ꯀꯧꯕ ꯒꯣꯕꯤꯟ ꯅꯒꯔ ꯍꯥꯏꯅ ꯈꯪꯅꯕ ꯃꯐꯝ ꯑꯁꯤꯗꯒꯤꯅꯤ ꯍꯥꯏꯕ ꯈꯪꯈꯤ꯫ ꯑꯗꯨꯕꯨ ꯗꯤꯅꯦꯁ ꯂꯝꯕꯥ ꯍꯥꯏꯔꯤꯕ ꯑꯁꯤ ꯃꯐꯝ ꯑꯗꯨꯗ ꯂꯩꯇꯦ ꯑꯃꯗꯤ ꯃꯍꯥꯛꯀꯤ ꯐꯣꯇꯣ ꯃꯤꯑꯣꯏꯁꯤꯡꯗ ꯎꯠꯄ ꯃꯇꯝꯗ ꯐꯣꯇꯣ ꯑꯗꯨꯅ ꯑꯃꯨꯛ ꯍꯦꯟꯅ ꯃꯐꯝ ꯑꯗꯨꯗ ꯂꯩꯕ ꯃꯤꯅ ꯃꯍꯥꯛ ꯃꯁꯛ ꯈꯪꯕ ꯉꯝꯗꯦ ꯍꯥꯏꯈꯤ꯫ ꯃꯁꯤꯒꯤ ꯃꯇꯨꯡꯗ ꯄꯨꯂꯤꯁꯅ ꯍꯥꯏꯈꯤ, "ꯁꯨꯒꯦꯟꯗꯔ꯫" "ꯌꯦꯁ, ꯁꯥꯔ꯫" "ꯌꯥꯝꯅ ꯍꯩꯅ ꯁꯤꯡꯅ ꯇꯧꯕ ꯊꯕꯛ ꯑꯃꯅꯤ꯫ ꯑꯗꯨ ꯐꯣꯇꯣ ꯑꯁꯤꯁꯨ ꯁꯣꯏꯗꯅ ꯑꯔꯥꯟꯕ ꯑꯣꯏꯔꯒꯅꯤ ꯑꯩꯈꯣꯏ ꯈꯪꯉꯤ꯫ ꯑꯩꯈꯣꯏꯅ ꯊꯤꯔꯨꯕꯒꯤ ꯀꯥꯟꯅꯔꯣꯏ꯫ ꯑꯗꯨꯕꯨ ꯐꯣꯟ ꯇꯧꯔꯛꯈꯤꯕ ꯐꯣꯟ ꯑꯗꯨꯒꯤ IMEI number ꯑꯗꯣ ꯊꯤꯖꯤꯜꯂꯒ ꯀꯔꯤꯅꯣ ꯍꯥꯏꯕꯗꯨ ꯌꯥꯝꯅ ꯀꯨꯞꯅ ꯈꯪꯅꯅ ꯍꯣꯠꯅꯁꯤ꯫ ꯌꯥꯝꯅ ꯃꯥꯁꯇꯔꯃꯥꯏꯟ ꯂꯩꯕ ꯃꯤꯑꯣꯏ ꯑꯃꯅꯤ꯫ ꯑꯗꯨꯒ ꯁꯨꯔꯦꯁꯅ ꯌꯦꯟꯅꯕꯗ ꯐꯪꯉꯦ ꯍꯥꯏꯔꯤꯕ ꯏꯪꯈꯣꯜ ꯑꯗꯨꯒꯤ ꯃꯔꯝꯗ ꯈꯔ ꯊꯤꯒꯠꯂꯨ꯫ ꯀꯦꯁ ꯑꯁꯦ ꯁꯨꯔꯦꯁꯀ ꯌꯥꯝꯅ ꯅꯛꯅꯕ ꯃꯤ ꯈꯔꯅ ꯇꯧꯕꯅꯤ ꯍꯥꯏꯕꯁꯦ ꯃꯁꯤꯗꯤ ꯁꯣꯏꯗ꯭ꯔꯕꯅꯤ," ꯑꯁꯨꯝꯅ ꯍꯥꯏꯈꯤꯔꯝꯃꯤ꯫ ꯁꯨꯔꯦꯁꯀꯤ ꯃꯃꯥꯟꯅꯕ ꯃꯣꯟꯇꯤꯅ ꯁꯟꯖꯨ ꯃꯥꯡꯈꯤꯕꯒꯤ ꯐꯣꯇꯣ ꯃꯐꯝ ꯀꯌꯥꯗ ꯊꯦꯠꯈꯤꯔꯝꯃꯤ꯫ ꯃꯁꯤꯒꯤ ꯃꯇꯨꯡꯗ ꯃꯈꯣꯏꯅ ꯈꯕꯔꯗ ꯐꯣꯇꯣ ꯑꯗꯨ ꯍꯥꯞꯂꯝꯃꯤ꯫ ꯏꯟꯐꯣꯔꯃꯔ ꯑꯃꯅ ꯄꯨꯂꯤꯁꯇ ꯄꯥꯎ ꯄꯤꯔꯛꯈꯤ, "ꯁꯥꯔ, ꯃꯣꯏ ꯃꯆꯤꯟ ꯃꯅꯥꯎ ꯑꯍꯨꯝ ꯄꯣꯛꯄꯅꯤ, ꯑꯗꯨꯒ ꯁꯨꯔꯦꯁꯅ ꯏꯇꯣꯟ ꯇꯣꯟꯕꯅꯤ꯫ ꯂꯝ ꯌꯦꯟꯅꯕꯒꯤ ꯊꯕꯛ ꯑꯃ ꯃꯈꯣꯏ ꯊꯥ 3 ꯐꯥꯗ꯭ꯔꯤꯕꯅꯤ ꯇꯧꯈꯤꯕ꯫ ꯑꯗꯨꯒ ꯃꯄꯥꯟꯒꯤ ꯒꯦꯡ ꯅꯠꯇ꯭ꯔꯒ ꯑꯅꯧꯕ ꯒꯦꯡ ꯈꯔꯅ ꯇꯧꯕ ꯑꯣꯏꯒꯗ꯭ꯔꯥ ꯍꯥꯏꯅ ꯆꯤꯡꯅꯩ꯫ ꯍꯥꯟꯅꯒꯤ ꯂꯩꯕ ꯀ꯭ꯔꯤꯃꯤꯅꯦꯜꯁꯤꯡꯗꯤ ꯊꯣꯛꯂꯤꯕ ꯊꯧꯗꯣꯛꯁꯤ ꯃꯈꯣꯏꯒ ꯀꯔꯤꯝꯇ ꯃꯔꯤ ꯂꯩꯅꯗꯦ ꯍꯥꯏꯔꯤ, ꯁꯥꯔ," ꯑꯁꯨꯝꯅ ꯄꯥꯎ ꯄꯤꯔꯛꯈꯤ꯫ ꯃꯁꯤꯒꯤ ꯃꯇꯨꯡꯗ ꯁꯨꯔꯦꯁꯀꯤ ꯅꯨꯄꯤ ꯐꯤꯕꯝ ꯌꯥꯝꯅ ꯐꯔꯝꯗꯦ꯫ ꯆꯥꯎ ꯊꯛꯎ ꯀꯔꯤꯝꯇ ꯌꯥꯗꯕꯅ ꯌꯥꯝꯅ ꯁꯣꯟꯈꯤ꯫ ꯀꯔꯝꯅꯗꯤ ꯅꯨꯡꯉꯥꯏꯒꯅꯤ ꯃꯃꯥ ꯑꯃꯅ? ꯁꯥꯟꯅ ꯈꯣꯠꯅꯗꯨꯅ ꯆꯦꯟ ꯆꯣꯡꯗꯨꯅ ꯁꯥꯟꯅꯕ ꯑꯗꯨꯒꯨꯝꯕ ꯃꯆꯥ ꯑꯃꯅ ꯅꯨꯃꯤꯠ ꯅꯤꯅꯤ ꯍꯨꯝꯅꯤ ꯍꯜꯂꯛꯇ꯭ꯔꯕꯗ ꯀꯔꯝꯕ ꯃꯃꯥꯅ ꯀꯔꯝꯕ ꯐꯤꯕꯝꯗ ꯂꯩꯒꯅꯤ? ꯁꯨꯔꯦꯁꯀ ꯇꯤꯟꯅꯕ ꯃꯣꯟꯇꯤꯒꯤ ꯅꯨꯄꯤꯅ ꯁꯟꯖꯨꯒꯤ ꯃꯃꯥꯗ ꯀꯔꯤꯒꯨꯝꯕ ꯈꯔ ꯆꯥꯁꯤꯜ ꯊꯛꯆꯤꯜꯂꯨ ꯍꯥꯏꯗꯨꯅ ꯊꯦꯝꯂꯝꯃꯤ꯫ ꯑꯃꯔꯣꯝꯗ ꯁꯨꯔꯦꯁꯇ ꯁꯟꯖꯨꯒꯤ ꯃꯃꯥꯅ ꯏꯪꯈꯣꯜ ꯑꯗꯨ ꯌꯦꯟꯅꯕꯗ ꯐꯪꯕ ꯁꯔꯨꯛ ꯑꯗꯨ ꯌꯣꯟꯊꯣꯛꯈꯣ ꯑꯃꯗꯤ ꯃꯆꯥꯅꯨꯄꯥꯕꯨ ꯀꯟꯅꯅꯕ ꯍꯣꯠꯅꯧ ꯍꯥꯏꯕ ꯋꯥꯐꯝ ꯍꯥꯏꯔꯝꯃꯤ꯫ ꯄꯨꯂꯤꯁꯅ ꯁꯨꯔꯦꯁꯀꯤ ꯃꯆꯤꯟ ꯃꯅꯥꯎ ꯑꯅꯤ ꯑꯗꯨ ꯄꯨꯂꯤꯁ ꯁ꯭ꯇꯦꯁꯟꯗ ꯀꯧꯗꯨꯅ ꯋꯥ ꯍꯪꯂꯝꯃꯤ꯫ ꯃꯇꯝ ꯑꯗꯨꯗ ꯃꯆꯤꯟ ꯃꯅꯥꯎ ꯑꯃꯅ ꯍꯥꯏꯔꯛꯈꯤ, "ꯏꯟꯁꯄꯦꯛꯇꯔ, ꯑꯩꯈꯣꯏꯗ ꯏꯔꯥꯜ ꯁꯤꯗ꯭ꯔꯤꯉꯩꯗ ꯑꯩꯈꯣꯏꯁꯦ ꯁꯨꯔꯦꯁꯀꯤ ꯃꯌꯥꯝꯕꯅꯤ ꯍꯥꯏꯕꯁꯤ ꯈꯪꯕꯤꯌꯨ꯫ ꯃꯁꯤꯗ ꯀꯔꯤꯒꯤ ꯂꯥꯟꯅ ꯂꯧꯔꯤꯅꯣ? ꯑꯩꯈꯣꯏꯒꯤ ꯏꯊꯧꯗꯤꯅꯦ, ꯆꯤꯡꯅꯕ ꯍꯥꯏꯕꯁꯦ ꯃꯥꯏꯀꯩ ꯈꯨꯗꯤꯡꯃꯛꯇ ꯂꯣꯏꯅ ꯆꯤꯡꯅꯕ ꯇꯥꯕꯅꯤ꯫ ꯑꯗꯨꯒ ꯂꯦꯝꯅꯁꯨ ꯊꯥꯔꯣꯏ꯫ ꯍꯪꯕ ꯇꯥꯕꯅꯤ, ꯈꯪꯅꯅꯕꯒꯤꯗꯃꯛꯇꯅꯤ꯫ ꯃꯥꯏꯀꯩ ꯑꯃꯠꯇꯗ ꯆꯤꯊꯕ ꯍꯥꯏꯕꯁꯦ ꯑꯩꯈꯣꯏ ꯄꯥꯝꯗꯦ꯫ ꯑꯗꯨꯒ ꯑꯩꯈꯣꯏ ꯀꯔꯤꯒꯨꯝꯕ ꯂꯤꯈꯨꯜ ꯑꯃꯠꯇ ꯐꯪꯗ꯭ꯔꯤ꯫ ꯏꯟꯁꯄꯦꯛꯇꯔ, ꯏꯄꯥ ꯏꯄꯨꯅ ꯑꯩꯈꯣꯏꯒꯤꯗꯃꯛ ꯂꯝ ꯃꯌꯥꯝ ꯊꯝꯕꯤꯔꯝꯃꯤ꯫ ꯂꯝꯁꯤ ꯌꯦꯟꯅꯕ ꯃꯇꯝꯗ ꯑꯩꯈꯣꯏ ꯑꯃꯅꯁꯨ ꯍꯦꯟꯗꯦ, ꯑꯃꯅꯁꯨ ꯋꯥꯠꯇꯦ꯫ ꯌꯦꯟꯅꯕ ꯃꯇꯝꯗꯁꯨ ꯑꯩꯈꯣꯏ ꯀꯅꯥꯒꯨꯝꯕ ꯑꯃꯠꯇ ꯅꯨꯡꯉꯥꯏꯇꯕ ꯂꯩꯇꯦ꯫ ꯍꯔꯥꯎ ꯍꯔꯥꯎꯅ ꯑꯩꯈꯣꯏ ꯑꯗꯨꯃꯛ ꯂꯣꯏꯅ ꯂꯧꯅꯈꯤꯕ ꯉꯥꯛꯇꯅꯤ꯫" "ꯅꯨꯡꯉꯥꯏꯅꯗꯕ ꯂꯩꯔꯝꯕ ꯌꯥꯏꯅꯦ꯫ ꯑꯗꯨꯕꯨ ꯃꯤꯑꯣꯏꯕ ꯍꯥꯏꯕꯁꯦ ꯀꯜꯂꯛꯄ ꯍꯥꯏꯕ ꯑꯃꯈꯛ ꯂꯩ꯫ ꯇꯥꯏꯕꯪ ꯃꯤꯑꯣꯏꯕꯁꯦ ꯌꯥꯝꯅ ꯀꯜꯂꯛꯀꯜꯂꯤ꯫ ꯑꯗꯨꯅ ꯄꯨꯝꯅꯃꯛ ꯑꯁꯤ ꯀꯜꯂꯛꯄꯗꯒꯤ ꯑꯣꯏꯕꯁꯨ ꯍꯦꯛꯇ ꯌꯥꯏꯗꯅ꯫ ꯂꯨꯄꯥ ꯀ꯭ꯔꯣꯔ 1 ꯊꯣꯛꯀꯅꯤ ꯍꯥꯏꯕꯁꯤꯕꯨ ꯈꯪꯂꯤꯕ ꯋꯥꯐꯝꯁꯤ ꯌꯥꯝꯅ ꯅꯛꯄ ꯃꯤ ꯈꯔꯅ ꯇꯧꯕꯅꯤ ꯍꯥꯏꯕꯁꯤ ꯑꯆꯨꯝꯕ ꯋꯥꯐꯝ ꯑꯣꯏꯔꯣꯏꯗ꯭ꯔꯅꯦ? ꯅꯈꯣꯏꯁꯨ ꯈꯜꯂꯨꯅꯦ꯫" "ꯁꯥꯔ, ꯑꯩꯈꯣꯏ ꯏꯆꯤꯟ ꯏꯅꯥꯎꯗ ꯅꯠꯇꯦ ꯈꯨꯜꯁꯤꯗ ꯂꯩꯔꯤꯕꯁꯦ꯫ ꯈꯨꯜꯁꯤꯗ ꯂꯩꯔꯤꯕ ꯃꯤꯁꯤꯡꯁꯨ ꯂꯝ ꯑꯁꯤ ꯌꯣꯜꯂꯕꯗꯤ ꯂꯨꯄꯥ ꯀ꯭ꯔꯣꯔ 1 ꯁꯤꯠꯀꯅꯤ ꯍꯥꯏꯕꯁꯦ ꯃꯤ ꯈꯨꯗꯤꯡꯃꯛꯅ ꯉꯥꯡꯅꯕ ꯉꯥꯛꯇꯅꯤ꯫ ꯑꯗꯨꯕꯨ ꯑꯩꯈꯣꯏ ꯏꯆꯤꯟ ꯏꯅꯥꯎꯗ ꯍꯦꯛꯇ ꯇꯥꯏꯅꯕꯒꯤ ꯃꯔꯝꯁꯤꯕꯨ ꯃꯔꯝ ꯆꯥꯕ꯭ꯔꯅꯦ, ꯁꯥꯔ? ꯑꯗꯨꯒ ꯏꯟꯁꯄꯦꯛꯇꯔ, ꯑꯩꯈꯣꯏ ꯌꯨꯝ ꯀꯩ ꯅꯤꯡꯊꯤꯅ ꯄꯥꯟꯗꯨꯅ ꯂꯩꯕ ꯉꯥꯛꯇꯅꯤ꯫ ꯑꯩꯈꯣꯏꯒꯤ ꯀꯔꯤꯁꯨ ꯑꯋꯥꯠꯄ ꯂꯩꯇꯦ꯫ ꯑꯗꯨꯒ ꯂꯝ ꯃꯆꯥ ꯑꯁꯤꯒꯤꯗꯃꯛꯇ ꯑꯩꯈꯣꯏꯒꯤ ꯏꯅꯥꯎꯗꯒꯤ ꯂꯟ ꯊꯨꯝ ꯑꯗꯨ ꯃꯨꯜꯂꯒ ꯑꯩꯈꯣꯏꯅ ꯑꯗꯨꯃꯥꯏꯅ ꯇꯧꯒꯗꯕꯗꯣ ꯑꯩꯈꯣꯏꯗꯤ ꯅꯠꯇꯦ꯫ ꯃꯗꯨꯗꯤ ꯀꯣꯛ ꯕꯦꯔꯥ ꯂꯩꯕ ꯃꯤꯅ ꯇꯧꯒꯗꯕ ꯊꯕꯛꯅꯤ꯫" "ꯑꯗꯨꯗꯤ ꯅꯣꯏ ꯍꯥꯏꯔꯣꯗꯅ, ꯅꯈꯣꯏꯅ ꯇꯧꯗ꯭ꯔꯗꯤ ꯅꯈꯣꯏ ꯅꯆꯤꯟ ꯅꯅꯥꯎ ꯃꯔꯛꯇ ꯀꯣꯛ ꯕꯦꯔꯥ ꯂꯩꯔꯤꯁꯤ ꯀꯅꯥꯅꯣ? ꯍꯥ? ꯀꯣꯛ ꯕꯦꯔꯥ ꯂꯩꯕꯁꯤ ꯀꯅꯥꯅꯣꯕ?" "ꯏꯟꯁꯄꯦꯛꯇꯔ, ꯃꯗꯨꯒꯤ ꯊꯕꯛ ꯑꯗꯨꯗꯤ ꯑꯩꯈꯣꯏꯒꯤ ꯊꯕꯛ ꯅꯠꯇꯦ꯫ ꯃꯗꯨ ꯊꯤꯕꯒꯤ ꯊꯕꯛꯇꯨꯗꯤ ꯅꯈꯣꯏꯒꯤ ꯊꯕꯛꯅꯤ꯫ ꯑꯗꯨꯒ ꯏꯟꯁꯄꯦꯛꯇꯔ, ꯃꯁꯤꯃꯗꯤ ꯈꯪꯕꯤꯌꯨ, ꯀꯔꯤꯒꯨꯝꯕ ꯃꯤ ꯑꯗꯨ ꯑꯩꯈꯣꯏꯅ ꯈꯪꯕ ꯇꯥꯔꯕꯗꯤ ꯏꯟꯁꯄꯦꯛꯇꯔꯒꯤ ꯃꯅꯥꯛꯇ ꯌꯧꯔꯛꯇ꯭ꯔꯤꯉꯩꯗ ꯃꯤ ꯑꯗꯣ ꯑꯩꯈꯣꯏꯅ ꯁꯣꯏꯗꯅꯃꯛꯀꯤ ꯎꯐꯨꯜ ꯑꯣꯜꯍꯜꯂꯝꯒꯅꯤ꯫" ꯃꯇꯝ ꯑꯗꯨꯗ ꯃꯅꯥꯎꯅꯨꯄꯥ ꯑꯃꯅ ꯍꯥꯏꯈꯤ, "ꯚꯥꯏ ꯁꯥꯕ, ꯈꯤꯇꯪ ꯇꯞꯊꯕꯤꯌꯨ꯫ ꯏꯟꯁꯄꯦꯛꯇꯔ, ꯁꯨꯔꯦꯁ ꯑꯩꯈꯣꯏꯒꯤ ꯏꯅꯥꯎꯅꯤ꯫ ꯃꯍꯥꯛꯅ ꯋꯥꯕꯒꯨꯝ ꯑꯩꯈꯣꯏꯁꯨ ꯋꯥꯕ ꯌꯥꯎꯔꯤꯕꯅꯤ꯫ ꯆꯥꯟꯕꯤꯗꯨꯅ ꯑꯩꯈꯣꯏꯗ ꯆꯤꯡꯅꯕꯁꯦ ꯑꯃꯨꯛꯇ ꯇꯣꯛꯄꯤꯌꯨ꯫" ꯃꯇꯝ ꯂꯩꯇ꯭ꯔꯦ꯫ ꯑꯁꯦꯡꯕ ꯃꯔꯥꯜ ꯂꯩꯕ ꯃꯤꯑꯣꯏꯁꯤꯡ ꯑꯗꯨꯒꯤ ꯈꯣꯡꯒꯨꯜ ꯂꯤꯅꯅꯕ ꯍꯣꯠꯅꯕꯤꯌꯨ꯫" ꯃꯁꯤꯒꯤ ꯃꯇꯨꯡꯗ ꯄꯨꯂꯤꯁꯅ ꯃꯆꯤꯟ ꯃꯅꯥꯎ ꯑꯅꯤ ꯑꯗꯨꯒꯤ ꯀꯣꯜ ꯔꯦꯀꯣꯔꯗꯁꯤꯡ ꯆꯤꯡꯊꯣꯛꯇꯨꯅ ꯌꯥꯝꯅ ꯀꯨꯞꯅ ꯌꯦꯡꯁꯤꯜꯂꯝꯃꯤ ꯑꯃꯗꯤ ꯄꯨꯂꯤꯁꯅ ꯃꯃꯥꯡꯗ ꯊꯤꯖꯤꯟꯈꯤꯕ ꯑꯍꯥꯟꯕ ꯀꯣꯜ ꯇꯧꯔꯛꯈꯤꯕ IMEI number ꯑꯗꯨ ꯆꯦꯛ ꯇꯧꯈꯤꯕ ꯑꯗꯨ ꯃꯅꯣꯖ ꯀꯧꯕ ꯃꯤꯑꯣꯏ ꯑꯃꯒꯤꯅꯤ ꯍꯥꯏꯕ ꯋꯥꯐꯝ ꯈꯪꯂꯛꯈꯤ ꯑꯃꯗꯤ ꯃꯅꯣꯖ ꯍꯥꯏꯔꯤꯕ ꯃꯤꯑꯣꯏ ꯑꯁꯤꯅ ꯂꯩꯔꯤꯕ ꯃꯐꯝ ꯑꯁꯤ ꯀꯤꯂꯣꯃꯤꯇꯔ 40 ꯔꯣꯝ ꯂꯥꯞꯅ ꯂꯩꯕ ꯃꯐꯝ ꯑꯃ ꯑꯣꯏꯔꯝꯃꯤ꯫ ꯃꯐꯝ ꯑꯗꯨꯗ ꯄꯨꯂꯤꯁ ꯆꯠꯈꯤ, ꯁꯨꯔꯦꯁꯁꯨ ꯄꯨꯔꯝꯃꯤ ꯑꯃꯗꯤ ꯃꯅꯣꯖ ꯍꯥꯏꯔꯤꯕ ꯃꯤꯑꯣꯏ ꯑꯁꯤ ꯃꯌꯨꯝꯗ ꯊꯣꯡ ꯊꯤꯜꯂꯝꯃꯤ꯫ ꯃꯅꯣꯖ ꯊꯣꯡ ꯍꯥꯡꯗꯣꯔꯛꯈꯤ꯫ ꯃꯁꯤꯒꯤ ꯃꯇꯨꯡꯗ ꯄꯨꯂꯤꯁꯅ ꯃꯍꯥꯛꯀꯤ ꯏꯃꯨꯡꯗ ꯆꯪꯗꯨꯅ ꯀꯣꯏꯊꯤ ꯊꯤꯔꯝꯃꯤ ꯑꯃꯗꯤ ꯃꯅꯣꯖꯅ, "ꯁꯥꯔ, ꯀꯔꯤꯒꯤꯅꯣ ꯑꯩꯒꯤ ꯌꯨꯝꯗ ꯀꯣꯏꯊꯤ ꯊꯤꯕꯤꯔꯤꯕ ꯃꯔꯝꯁꯤ ꯀꯔꯤꯒꯤꯅꯣ?" "ꯑꯩ, ꯅꯪꯒꯤ ꯏꯃꯨꯡꯁꯤꯗ ꯑꯉꯥꯡ ꯑꯃ ꯂꯣꯠꯂꯒ ꯂꯩ ꯍꯥꯏꯅꯦ, ꯑꯗꯨꯒꯤ ꯊꯤꯔꯤꯅꯤꯅꯦ꯫" ꯃꯁꯤꯒꯤ ꯃꯇꯨꯡꯗ ꯃꯈꯣꯏꯅ ꯊꯤꯕꯗ ꯀꯔꯤꯒꯨꯝꯕ ꯑꯃꯠꯇ ꯐꯪꯂꯝꯗꯦ ꯑꯃꯗꯤ ꯃꯅꯣꯖꯅ ꯍꯥꯏꯔꯛꯈꯤ, "ꯁꯥꯔ, ꯀꯔꯤꯁꯨ ꯐꯪꯂꯣꯏ꯫ ꯑꯩꯅ ꯉꯁꯥꯏꯅ ꯍꯥꯏꯖꯕꯗꯨꯅꯤ꯫ ꯑꯩꯗꯤ ꯑꯗꯨꯒꯨꯝꯕ ꯃꯤ ꯅꯠꯇꯦ꯫ ꯑꯗꯨꯒꯨꯝꯕ ꯊꯕꯛ ꯇꯧꯕꯒꯤ ꯄꯥꯡꯒꯜ ꯑꯩꯉꯣꯟꯗ ꯂꯩꯇꯦ꯫ ꯑꯩꯗꯤ ꯌꯥꯝꯅ ꯆꯝꯅ ꯂꯩꯖꯕ ꯃꯤꯅꯤ꯫" "ꯑꯗꯨꯕꯨ ꯃꯅꯣꯖ, ꯑꯩꯈꯣꯏꯗꯤ ꯆꯝꯅ ꯂꯩꯕ ꯃꯤ ꯅꯠꯇꯦ꯫ ꯄꯩꯁꯥ ꯗꯤꯃꯥꯟ ꯇꯧꯔꯛꯂꯤꯕꯗꯣ ꯅꯪꯒꯤ ꯐꯣꯟꯗꯒꯤ ꯇꯧꯔꯛꯄꯅꯤ꯫" "ꯁꯥꯔ, ꯑꯩꯒꯤ ꯐꯣꯟꯗꯤ ꯉꯁꯤꯗꯒꯤ ꯅꯨꯃꯤꯠ ꯈꯔꯅꯤꯒꯤ ꯃꯃꯥꯡꯗ ꯑꯃ꯭ꯔꯤꯠꯁꯔ ꯆꯠꯄꯗ ꯃꯤꯅ ꯍꯨꯔꯥꯜꯍꯧꯔꯦ, ꯁꯥꯔ꯫" "ꯑꯗꯨꯗꯤ ꯃꯣꯕꯥꯏꯜ ꯃꯥꯡꯈ꯭ꯔꯦꯅ ꯅꯪ ꯄꯨꯂꯤꯁꯇ ꯀꯝꯄ꯭ꯂꯦꯟ ꯇꯧꯈꯤꯕ ꯂꯩꯕ꯭ꯔꯣ?" "ꯁꯥꯔ, ꯑꯩꯒꯤ ꯐꯣꯟꯗꯨꯗꯤ ꯁꯨꯞꯅꯇꯪꯒꯤ ꯂꯨꯄꯥ 800 ꯈꯛꯇ ꯄꯤꯕ ꯐꯣꯟꯅꯤ꯫ ꯌꯥꯝꯅꯁꯨ ꯃꯜꯂꯦ꯫ ꯑꯗꯨꯗ ꯑꯩꯅ ꯀꯝꯄ꯭ꯂꯦꯟ ꯇꯧꯔꯕꯁꯨ ꯃꯤꯅ ꯅꯣꯛꯅꯔꯅꯤ ꯈꯟꯕꯗꯒꯤ ꯑꯩ ꯂꯧꯖꯈ꯭ꯔꯁꯅꯣꯅ ꯑꯗꯨꯝ ꯑꯩ ꯀꯝꯄ꯭ꯂꯦꯟ ꯇꯧꯗ꯭ꯔꯕꯅꯤ꯫" "ꯃꯅꯣꯖ, ꯃꯗꯨ ꯑꯥꯏꯟꯅ ꯌꯥꯗꯦꯅꯦ꯫ ꯐꯣꯟ ꯃꯥꯡꯈ꯭ꯔꯕꯗꯤ ꯄꯨꯂꯤꯁꯇ ꯀꯝꯄ꯭ꯂꯦꯟ ꯇꯧꯒꯗꯕꯅꯤ꯫ ꯅꯪꯅ ꯀꯝꯄ꯭ꯂꯦꯟ ꯇꯧꯔꯕꯗꯤ ꯍꯌꯦꯡ ꯀꯦꯁ ꯑꯃ ꯂꯥꯛꯂꯕꯁꯨ ꯅꯪ ꯆꯦꯟꯅꯔꯣꯏꯗꯧꯔꯤꯕꯅꯤ꯫ ꯍꯧꯖꯤꯛꯀꯤ ꯃꯇꯝꯗ ꯐꯣꯟ ꯑꯃ ꯈꯨꯜꯂꯒ ꯐꯣꯟꯗꯨꯗꯒꯤ ꯀꯔꯤ ꯇꯧꯕ ꯌꯥꯏ ꯍꯥꯏꯕꯁꯤ ꯅꯪ ꯈꯪꯗ꯭ꯔꯣ? ꯑꯗꯨ ꯈꯪꯒꯗꯕꯅꯤ꯫ ꯐꯣꯟ ꯄꯥꯏꯕ ꯍꯩꯔꯕꯗꯤ ꯐꯣꯟ ꯁꯤꯖꯤꯟꯅꯕꯁꯨ ꯍꯩꯒꯗꯕ꯫ ꯑꯗꯨ ꯋꯥꯐꯝ ꯑꯁꯦ ꯑꯁꯦꯡꯕ ꯈꯪꯗ꯭ꯔꯤ ꯐꯥꯎꯕꯗꯤ ꯄꯨꯂꯤꯁ ꯁ꯭ꯇꯦꯁꯟꯗ ꯂꯩꯇꯥꯔꯦꯅꯦ꯫" ꯑꯁꯨꯝꯅ ꯃꯅꯣꯖ ꯄꯨꯂꯤꯁꯅ ꯐꯥꯗꯨꯅ ꯃꯐꯝ ꯑꯗꯨꯗꯒꯤ ꯄꯨꯔꯛꯈꯤ ꯑꯃꯗꯤ ꯑꯅꯛꯄ ꯄꯨꯂꯤꯁ ꯁ꯭ꯇꯦꯁꯟ ꯑꯃꯗ ꯃꯍꯥꯛꯄꯨ ꯊꯝꯂꯝꯃꯤ꯫ ꯄꯨꯂꯤꯁꯅ ꯁꯨꯔꯦꯁꯇ ꯈꯨꯡꯒꯪ ꯑꯁꯤꯗꯒꯤ ꯃꯤꯑꯣꯏ ꯈꯪꯕ ꯂꯩꯕ꯭ꯔꯥ ꯍꯥꯏꯕ ꯋꯥꯐꯝ ꯍꯪꯈꯤ, ꯑꯗꯨꯕꯨ ꯁꯨꯔꯦꯁꯅ ꯈꯪꯕ ꯂꯩꯇꯦ ꯍꯥꯏꯈꯤ ꯑꯃꯗꯤ ꯃꯐꯝ ꯑꯗꯨꯒꯤ ꯄꯨꯂꯤꯁꯀꯤ ꯃꯇꯦꯡꯒ ꯂꯣꯏꯅꯅ ꯄꯥꯛꯇꯛꯅꯅ ꯃꯐꯝ ꯑꯗꯨꯗ ꯊꯤꯕ ꯍꯨꯝꯕꯒꯤ ꯊꯕꯛ ꯆꯠꯊꯔꯝꯃꯤ꯫ ꯃꯁꯤꯒꯤ ꯃꯇꯨꯡꯗ ꯄꯨꯂꯤꯁꯅ ꯁꯨꯔꯦꯁꯇ ꯑꯃꯨꯛꯁꯨ, "ꯅꯍꯥꯛꯀꯤ ꯑꯔꯣꯠꯄ ꯋꯥꯐꯝꯁꯤꯡ ꯂꯩꯔꯤꯕ꯭ꯔꯥ? ꯅꯨꯃꯤꯠ 3ꯅꯤ ꯁꯨꯔ ꯐꯥꯎꯕ ꯅꯆꯥꯅꯨꯄꯥ ꯂꯥꯛꯇ꯭ꯔꯤ꯫ ꯅꯪꯅ ꯑꯔꯣꯟꯕ ꯊꯕꯛ ꯇꯧꯕ ꯂꯩꯔꯕꯗꯤ ꯀꯔꯤ ꯀꯔꯤ ꯊꯕꯛ ꯂꯩꯕꯒꯦ?" ꯍꯥꯏꯗꯨꯅ ꯃꯉꯣꯟꯗ ꯍꯪꯂꯝꯃꯤ꯫ ꯑꯗꯨꯕꯨ ꯁꯨꯔꯦꯁꯅ ꯑꯣꯇꯣ ꯊꯧꯗꯨꯅ ꯑꯗꯨꯃꯛ ꯂꯩꯖꯕꯅꯤ, ꯑꯔꯥꯟꯕ ꯊꯕꯛ ꯑꯃꯠꯇ ꯇꯧꯗꯦ ꯍꯥꯏꯕ ꯋꯥꯐꯝ ꯑꯁꯦ ꯑꯗꯨꯝ ꯍꯥꯏꯔꯝꯃꯤ꯫ ꯇꯟꯖꯥꯗꯨꯗ ꯃꯍꯥꯛꯀꯤ ꯀꯣꯜꯗ ꯃꯤ ꯐꯥꯕ ꯀꯥꯡꯕꯨ ꯑꯗꯨꯒꯤ ꯀꯣꯜ ꯑꯃ ꯂꯥꯛꯈꯤ꯫ ꯄꯨꯂꯤꯁꯁꯨ ꯇꯥꯔꯝꯃꯤ꯫ "ꯑꯣꯏ ꯁꯨꯔꯦꯁ, ꯄꯩꯁꯥ ꯂꯪꯁꯤꯟꯗ꯭ꯔꯦ ꯅꯠꯇ꯭ꯔꯣ? ꯑꯩꯅ ꯀꯔꯤ ꯍꯥꯏꯒꯦ ꯅꯉꯣꯟꯗ? ꯄꯨꯂꯤꯁ ꯇꯧꯔꯒ ꯊꯤꯔꯤꯗꯨꯕꯨ ꯅꯪꯒꯤ ꯅꯆꯥ ꯐꯪꯂꯕ꯭ꯔꯣ? ꯅꯪ ꯀꯅꯥꯅꯣ ꯑꯃꯨꯛꯇ ꯍꯥꯏꯕꯤꯌꯨ꯫ ꯅꯪ ꯀꯅꯥꯅꯣ ꯍꯥꯏꯕꯁꯤ ꯑꯃꯨꯛꯇ ꯍꯥꯏꯕꯤꯌꯨ꯫" "ꯑꯦ ꯁꯨꯔꯦꯁ, ꯑꯩ ꯀꯅꯥꯅꯣ ꯍꯥꯏꯕꯗꯣ ꯍꯥꯏꯗꯣꯛꯂꯗꯤ ꯊꯕꯛꯁꯦ ꯀꯃꯥꯏꯅ ꯇꯧ ꯌꯥꯗꯣꯔꯤꯒꯦ?" "ꯑꯗꯣ ꯑꯩꯒꯤ ꯏꯆꯥꯅꯨꯄꯥ ꯁꯟꯖꯨꯗꯣ ꯅꯈꯣꯏ ꯁꯣꯛꯄ ꯌꯥꯔꯣꯏ꯫ ꯅꯈꯣꯏ ꯃꯍꯥꯛꯄꯨ ꯁꯣꯛꯍꯟꯒꯅꯨ꯫" "ꯁꯣꯛꯂꯣꯏꯅꯦ, ꯀꯔꯤꯝꯇ ꯈꯜꯂꯨꯅꯨꯅꯦ꯫ ꯃꯤꯇꯔ 40 ꯂꯥꯞꯅ ꯊꯝꯃꯒ ꯅꯣꯡꯃꯩ ꯃꯔꯨꯅ ꯀꯥꯞꯀꯗꯕꯅꯤꯅꯦ꯫ ꯃꯁꯥꯗ ꯄꯥꯏꯕꯒꯤ ꯗꯔꯀꯥꯔ ꯂꯩꯇꯦ꯫ ꯑꯩꯅ ꯅꯉꯣꯟꯗ ꯄꯨꯂꯤꯁꯇ ꯇꯥꯛꯀꯅꯨ ꯍꯥꯏꯗ꯭ꯔꯣ? ꯅꯪ ꯅꯆꯥ ꯅꯨꯡꯁꯤꯗ꯭ꯔꯦ? ꯍꯥ? ꯅꯆꯥ ꯅꯨꯡꯁꯤꯗ꯭ꯔꯕ ꯅꯠꯇ꯭ꯔꯣ? ꯐꯔꯦ, ꯐꯔꯦ꯫ ꯅꯆꯥꯗꯣ ꯑꯆꯥꯔ ꯁꯦꯝꯗꯣꯛꯀꯦ ꯀꯣ꯫" ꯑꯁꯨꯝꯅ ꯐꯣꯟ ꯑꯗꯨ ꯊꯝꯈꯤꯔꯝꯃꯤ꯫ ꯃꯁꯤꯒꯤ ꯃꯇꯨꯡꯗ ꯄꯨꯂꯤꯁꯅ ꯍꯥꯏꯔꯛꯈꯤ, "ꯑꯩꯈꯣꯏꯅ ꯃꯈꯣꯏꯒꯤ ꯃꯇꯨꯡ ꯏꯟꯅꯅꯕꯒꯤ ꯍꯣꯠꯅꯔꯤ, ꯑꯗꯨꯒ ꯃꯈꯣꯏꯅ ꯑꯩꯈꯣꯏꯒꯤ ꯇꯨꯡ ꯑꯣꯏꯅ ꯏꯜꯂꯕ꯫" ꯃꯁꯤꯒꯤ ꯃꯇꯨꯡꯗ ꯄꯨꯂꯤꯁꯅ ꯑꯃꯨꯛ ꯀꯣꯜ ꯇꯧꯔꯛꯂꯝꯕ ꯅꯝꯕꯔ ꯑꯗꯨ ꯂꯣꯀꯦꯁꯟ ꯊꯤꯗꯣꯛꯈꯤ ꯑꯃꯗꯤ ꯃꯐꯝ ꯑꯗꯨꯗꯒꯤ ꯀꯤꯂꯣꯃꯤꯇꯔ 4 ꯂꯥꯞꯅ ꯂꯩꯕ ꯑꯖꯥꯗ ꯅꯒꯔ ꯑꯃ꯭ꯔꯤꯠꯁꯔꯗꯒꯤꯅꯤ ꯍꯥꯏꯕ ꯈꯪꯕ ꯉꯝꯈꯤ꯫ ꯃꯐꯝ ꯑꯗꯨꯗ ꯑꯃꯨꯛ ꯃꯈꯣꯏꯅ ꯀꯣꯏꯊꯤ ꯊꯤꯈꯤ ꯑꯃꯗꯤ ꯃꯐꯝ ꯑꯗꯨꯗꯒꯤ ꯂꯩꯈꯤꯕ ꯁꯤꯝ ꯑꯗꯨꯒꯤ ꯃꯔꯝꯗ ꯗꯣꯀꯨꯃꯦꯟꯠꯁꯤꯡ ꯀꯣꯏꯊꯤ ꯊꯤꯔꯝꯃꯤ ꯑꯃꯗꯤ ꯃꯗꯨꯗ ꯃꯍꯤꯟꯗꯔ ꯔꯥꯖꯦꯟꯗꯔ ꯁꯤꯡ ꯍꯥꯏꯅ ꯊꯥꯕ ꯑꯗꯨꯒꯨꯝꯕ ꯗꯣꯀꯨꯃꯦꯟꯠꯁꯤꯡ ꯁꯤꯖꯤꯟꯅꯔꯝꯃꯤ꯫ ꯄꯨꯂꯤꯁꯅ ꯗꯣꯀꯨꯃꯦꯟꯠꯁꯤꯡ ꯑꯗꯨ ꯊꯤꯒꯠꯄ ꯑꯃꯗꯤ ꯑꯦꯗ꯭ꯔꯦꯁꯇ ꯆꯠꯄ ꯃꯇꯝꯗ ꯐꯦꯛ ꯑꯣꯏꯔꯝꯈꯤ꯫ ꯑꯁꯨꯝꯅ ꯅꯨꯃꯤꯠ ꯅꯤꯅꯤ ꯍꯨꯝꯅꯤ ꯍꯧꯖꯤꯜꯂꯛꯈ꯭ꯔꯕ ꯑꯁꯤꯗ ꯁꯨꯔꯦꯁꯀꯤ ꯃꯃꯥꯟꯅꯕ ꯃꯣꯟꯇꯤ, ꯃꯍꯥꯛꯁꯨ ꯁꯟꯖꯨ ꯐꯪꯅꯅꯕ ꯍꯣꯠꯅꯕꯗ ꯑꯗꯨꯛꯀꯤ ꯃꯇꯤꯛ ꯋꯥꯔꯝꯃꯤ꯫ ꯃꯇꯝ ꯑꯗꯨꯗ ꯃꯍꯥꯛ ꯁꯨꯔꯦꯁꯇ ꯍꯥꯏꯈꯤ, "ꯁꯨꯔꯦꯁ, ꯑꯩꯁꯨ ꯅꯪꯒꯤ ꯊꯧꯗꯣꯛꯁꯦ ꯌꯥꯝ ꯅꯨꯡꯉꯥꯏꯇꯦ꯫ ꯑꯗꯨꯕꯨ ꯑꯩꯁꯨ ꯗꯨꯀꯥꯟ ꯐꯝꯗꯕꯁꯤ ꯅꯨꯃꯤꯠ ꯅꯤꯅꯤ ꯍꯨꯝꯅꯤ ꯁꯨꯔꯦ꯫ ꯅꯪ ꯀꯔꯤ ꯀꯔꯤ ꯄꯥꯎ ꯂꯩꯕ ꯑꯩꯉꯣꯟꯗ ꯑꯗꯨꯝ ꯇꯝꯃꯣ꯫ ꯑꯩꯁꯨ ꯗꯨꯀꯥꯟꯗꯣ ꯑꯝꯇ ꯍꯥꯡꯅꯕ ꯇꯧꯔꯨꯒꯦ꯫" ꯁꯨꯔꯦꯁꯅ ꯍꯥꯏꯈꯤ, "ꯐꯔꯦ ꯃꯣꯟꯇꯤ, ꯅꯪꯁꯨ ꯆꯠꯂꯣ꯫ ꯑꯩ ꯄꯥꯎ ꯐꯪꯕꯒ ꯑꯗꯨꯝ ꯍꯥꯏꯔꯛꯀꯦ꯫ ꯅꯪꯅ ꯃꯇꯝ ꯀꯥꯏꯊꯣꯛꯄꯤꯔꯒ ꯑꯩꯒꯤ ꯏꯆꯥ ꯐꯪꯅꯅꯕ ꯀꯣꯏꯆꯦꯟ ꯆꯦꯟꯕꯤꯕ ꯌꯥꯎꯕꯁꯦ, ꯃꯁꯤꯒꯤꯗꯃꯛꯇ ꯊꯥꯒꯠꯆꯔꯤ꯫" ꯃꯁꯤꯒꯤ ꯃꯇꯨꯡ ꯖꯂꯟꯙꯔꯗ ꯃꯍꯥꯛ ꯆꯠꯈꯤ꯫ ꯁꯨꯔꯦꯁꯅ ꯋꯥꯈꯜ ꯑꯃ ꯈꯟꯈꯤ, ꯃꯗꯨꯗꯤ ꯄꯨꯂꯤꯁꯀ ꯃꯍꯥꯛꯀ ꯂꯣꯏꯅꯗꯨꯅ ꯂꯩꯔꯕꯗꯤ ꯃꯍꯥꯛꯀꯤ ꯃꯆꯥ ꯐꯪꯂꯔꯣꯏ ꯍꯥꯏꯅ ꯈꯟꯈꯤ꯫ ꯑꯁꯨꯝꯅ ꯃꯍꯥꯛꯀꯤ ꯏꯪꯈꯣꯜ ꯑꯁꯤ ꯌꯣꯜꯂꯒ ꯃꯆꯥꯅꯨꯄꯥꯒ ꯑꯣꯟꯅꯔꯒꯦ ꯍꯥꯏꯕ ꯋꯥꯐꯝ ꯑꯁꯤꯗ ꯃꯍꯥꯛ ꯈꯟꯈꯤ꯫ ꯑꯃꯗꯤ ꯃꯍꯥꯛꯀꯤ ꯏꯪꯈꯣꯜ ꯑꯁꯤ ꯌꯣꯟꯕ ꯃꯇꯝꯗꯗꯤ ꯁꯨꯞꯅꯇꯪꯒꯤ ꯂꯨꯄꯥ ꯂꯥꯈ 7ꯇꯒꯤ ꯍꯦꯟꯅ ꯀꯅꯥ ꯑꯃꯠꯇꯅ ꯂꯩꯕꯤꯅꯕ ꯂꯩꯔꯝꯗꯦ꯫ ꯃꯁꯤꯒꯤ ꯃꯇꯨꯡꯗ ꯄꯨꯂꯤꯁꯅ ꯁꯨꯔꯦꯁꯅ ꯄꯨꯂꯤꯁ ꯁ꯭ꯇꯦꯁꯟꯗ ꯂꯥꯛꯇꯕ ꯑꯁꯤꯗ ꯆꯤꯡꯅꯕ ꯐꯥꯎꯈꯤ꯫ ꯁꯣꯏꯗꯅꯃꯛꯀꯤ ꯃꯍꯥꯛ ꯏꯪꯈꯣꯜ ꯌꯣꯜꯂꯒ ꯃꯆꯥꯒ ꯑꯣꯟꯅꯅꯕ ꯇꯧꯔꯝꯂꯒꯅꯤ ꯍꯥꯏꯕ ꯋꯥꯐꯝ ꯈꯟꯈꯤ꯫ ꯄꯨꯂꯤꯁꯅ ꯌꯥꯝꯅ ꯀꯨꯞꯅ ꯊꯤꯕ ꯍꯧꯈꯤ꯫ ꯃꯁꯤꯒꯤ ꯃꯇꯨꯡꯗ ꯄꯨꯂꯤꯁꯅ ꯁꯨꯔꯦꯁꯀ ꯎꯅꯈꯤ ꯑꯃꯗꯤ ꯍꯥꯏꯔꯝꯃꯤ, "ꯁꯨꯔꯦꯁ, ꯅꯪꯅ ꯄꯩꯁꯥ ꯄꯤꯒꯦ ꯈꯜꯂꯤꯗꯨ ꯅꯪꯒꯤ ꯅꯆꯥꯅꯨꯄꯥꯗꯨꯅ ꯃꯍꯥꯛꯄꯨ ꯐꯥꯔꯤꯕ ꯃꯤꯁꯤꯡꯗꯨ ꯃꯁꯛ ꯈꯪꯕ ꯌꯥꯎꯔꯝꯂꯕꯗꯤ ꯅꯪꯒꯤ ꯅꯆꯥꯅꯨꯄꯥ ꯑꯃꯨꯛ ꯍꯟꯅ ꯌꯨꯝꯗ ꯊꯥꯔꯛꯑꯣꯏ꯫ ꯊꯕꯛ ꯑꯗꯨ ꯐꯦꯜ ꯑꯣꯏꯒꯗꯧꯔꯤꯕꯅꯤ꯫ ꯅꯪꯅ ꯄꯩꯁꯥ ꯄꯤꯕ ꯍꯥꯏꯕꯁꯦ ꯅꯆꯥꯅꯨꯄꯥ ꯍꯤꯡꯅ ꯐꯪꯒꯅꯤ ꯍꯥꯏꯕꯁꯦ ꯊꯥꯖꯗꯦ꯫" ꯃꯁꯤꯒꯤ ꯃꯇꯨꯡꯗ ꯁꯨꯔꯦꯁꯀ ꯌꯥꯝꯅ ꯅꯛꯅ ꯂꯩꯔꯝꯕ ꯃꯣꯟꯇꯤ ꯀꯗꯥꯏꯗ ꯆꯠꯈ꯭ꯔꯕꯒꯦ ꯍꯥꯏꯗꯨꯅ ꯄꯨꯂꯤꯁꯅ ꯑꯃꯨꯛ ꯊꯤꯔꯛꯈꯤ꯫ ꯃꯗꯨꯒꯤ ꯃꯇꯨꯡꯗ ꯃꯣꯟꯇꯤꯒꯤ ꯌꯨꯝꯗ ꯑꯃꯨꯛ ꯆꯠꯈꯤ꯫ ꯃꯣꯟꯇꯤꯒꯤ ꯃꯌꯨꯝꯗ ꯆꯠꯇꯨꯅ ꯃꯍꯥꯛꯀꯤ ꯅꯨꯄꯤ ꯁꯔꯗꯥ ꯎꯅꯔꯝꯃꯤ꯫ ꯖꯂꯟꯗꯔꯗ ꯃꯍꯥꯛ ꯃꯣꯕꯥꯏꯜ ꯌꯣꯟꯕꯒꯤ ꯊꯕꯛ ꯇꯧꯏ ꯍꯥꯏꯕ ꯈꯪꯂꯛꯈꯤ꯫ ꯃꯁꯤꯒꯤ ꯃꯇꯨꯡꯗ ꯄꯨꯂꯤꯁꯅ ꯋꯥꯈꯜ ꯑꯃ ꯂꯥꯛꯈꯤ꯫ ꯀꯦꯁ ꯑꯁꯤꯗ ꯁꯤꯖꯤꯟꯅꯔꯤꯕ ꯁꯤꯝꯁꯤꯡ ꯐꯦꯛ ꯉꯥꯛꯇꯅꯤ ꯑꯃꯗꯤ ꯐꯣꯟ ꯇꯧꯔꯛꯂꯤꯕ ꯐꯣꯟꯁꯤꯡ ꯑꯗꯨꯁꯨ ꯑꯍꯣꯡꯕ ꯐꯣꯟ ꯉꯥꯛꯇꯅꯤ꯫ ꯀꯦꯁ ꯑꯁꯤꯒ ꯃꯍꯥꯛꯀ ꯃꯔꯤ ꯂꯩꯅꯔꯝꯒꯗ꯭ꯔꯥ ꯍꯥꯏꯕꯁꯤ ꯄꯨꯂꯤꯁꯅ ꯑꯃꯨꯛ ꯊꯤꯕ ꯍꯧꯔꯛꯈꯤ꯫ ꯃꯍꯥꯛꯀꯤ ꯃꯣꯕꯥꯏꯜ ꯂꯣꯀꯦꯁꯟꯁꯤꯡ ꯀꯨꯞꯅ ꯅꯩꯅꯈꯤ꯫ ꯁꯟꯖꯨꯅ ꯃꯥꯡꯈꯤꯕ ꯀꯕꯥꯗꯤ ꯁꯥꯟꯅꯕ ꯃꯐꯝ ꯑꯁꯤꯗ ꯃꯣꯟꯇꯤꯒꯤ ꯂꯣꯀꯦꯁꯟ ꯑꯣꯏꯔꯝꯃꯤ꯫ ꯃꯁꯤꯗ ꯄꯨꯂꯤꯁꯅ ꯉꯛꯈꯤ꯫ ꯃꯁꯤꯒꯤ ꯃꯇꯨꯡꯗꯒꯤ ꯃꯣꯟꯇꯤꯒꯤ ꯅꯨꯄꯤ ꯁꯔꯗꯥ ꯄꯨꯂꯤꯁꯅ ꯐꯥꯖꯤꯟꯈꯤ ꯑꯃꯗꯤ ꯋꯥꯍꯪ ꯄꯥꯎꯍꯪꯕ ꯇꯧꯈꯤ꯫ ꯑꯗꯨꯕꯨ ꯃꯍꯥꯛ ꯀꯔꯤꯝꯇ ꯈꯪꯗꯦ꯫ ꯃꯣꯟꯇꯤꯁꯨ ꯊꯕꯛ ꯑꯁꯤꯗ ꯌꯥꯎꯗꯦ꯫ ꯆꯨꯝꯅꯗꯒꯤ ꯃꯍꯥꯛꯇꯤ ꯃꯣꯕꯥꯏꯜ ꯌꯣꯟꯕꯅꯤ ꯍꯥꯏꯕ ꯋꯥꯐꯝ ꯑꯁꯤꯗꯒꯤ ꯍꯦꯜꯂꯝꯗꯦ꯫ ꯑꯃꯔꯣꯝꯗ ꯑꯃꯨꯛ ꯀꯤꯗꯅꯦꯄꯔꯁꯤꯡ ꯑꯗꯨꯅ ꯁꯨꯔꯦꯁꯇ ꯀꯣꯜ ꯇꯧꯔꯛꯈꯤ꯫ ꯂꯨꯄꯥ ꯂꯥꯈ 7ꯇꯒꯤ ꯍꯦꯟꯅ ꯃꯍꯥꯛꯀꯤ ꯏꯪꯈꯣꯜ ꯁꯤꯠꯇ꯭ꯔꯦ ꯍꯥꯏꯈꯤ꯫ ꯑꯗꯨꯕꯨ ꯀꯤꯗꯅꯦꯄꯔꯁꯤꯡ ꯑꯗꯨꯅ ꯂꯨꯄꯥ ꯀ꯭ꯔꯣꯔ 1 ꯍꯥꯏꯔꯝꯂꯒ ꯂꯨꯄꯥ ꯂꯥꯈ 7 ꯑꯣꯏꯔꯕꯁꯨ ꯑꯉꯥꯡ ꯑꯗꯨꯒ ꯑꯣꯟꯅꯔꯁꯤ ꯍꯥꯏꯕ ꯋꯥꯐꯝ ꯍꯥꯏꯔꯛꯈꯤ꯫ ꯃꯁꯤꯒꯤ ꯃꯇꯨꯡꯗ ꯀꯤꯗꯅꯦꯄꯔꯁꯤꯡ ꯑꯗꯨꯅ ꯃꯐꯝ ꯑꯃ ꯍꯥꯏꯔꯛꯈꯤ꯫ ꯃꯐꯝ ꯑꯁꯤ ꯄꯨꯂꯤꯁꯅ ꯑꯍꯥꯟꯕꯗ ꯈꯨꯡꯒꯪ ꯑꯃ ꯊꯤꯕ ꯍꯨꯝꯕꯒꯤ ꯆꯠꯊꯈꯤꯕ ꯃꯐꯝ ꯑꯗꯨꯗ ꯕꯦꯒ ꯑꯃꯗ ꯄꯩꯁꯥ ꯑꯗꯨ ꯊꯝꯂꯝꯃꯨ ꯑꯃꯗꯤ ꯄꯨꯡ 2 ꯂꯩꯔꯒ ꯑꯉꯥꯡ ꯑꯗꯨ ꯊꯥꯗꯣꯔꯛꯀꯅꯤ ꯍꯥꯏꯔꯛꯈꯤ꯫ ꯀꯔꯤꯒꯨꯝꯕ ꯄꯨꯂꯤꯁꯇ ꯄꯥꯎ ꯄꯤꯔꯕꯗꯤ ꯑꯉꯥꯡ ꯑꯗꯨ ꯈꯥꯎ ꯑꯅꯤ ꯊꯣꯛꯇꯨꯅ ꯃꯀꯛ ꯃꯀꯛ ꯀꯛꯂꯒ ꯍꯥꯞꯂꯛꯀꯅꯤ ꯍꯥꯏꯕ ꯋꯥꯐꯝ ꯍꯥꯏꯔꯛꯈꯤ꯫ ꯁꯨꯔꯦꯁ ꯑꯃꯗꯤ ꯀꯤꯗꯅꯦꯄꯔꯁꯤꯡ ꯑꯗꯨꯒ ꯁꯥꯟꯅꯕ ꯋꯥꯔꯤꯁꯤꯡ ꯑꯗꯨ ꯇꯥꯔꯕ ꯃꯇꯨꯡꯗ ꯄꯨꯂꯤꯁꯅ ꯄ꯭ꯂꯥꯟ ꯑꯃ ꯇꯧꯈꯤ꯫ ꯁꯨꯔꯦꯁꯀꯤ ꯌꯨꯝꯗꯒꯤ ꯀꯤꯂꯣꯃꯤꯇꯔ 40 ꯂꯥꯞꯄ ꯃꯔꯝꯅ ꯃꯐꯝ ꯑꯗꯨꯗ ꯄꯨꯂꯤꯁꯀꯤ ꯀꯥꯡꯕꯨ ꯈꯛꯇꯪ ꯆꯠꯅꯅꯕ ꯁꯦꯝ ꯁꯥꯈꯤ ꯑꯃꯗꯤ ꯀꯤꯗꯅꯦꯄꯔꯁꯤꯡ ꯑꯗꯨꯅ ꯍꯥꯏꯔꯛꯄ ꯃꯐꯝ ꯑꯗꯨꯗ ꯕꯦꯒ ꯑꯃꯗ ꯄꯩꯁꯥ ꯈꯔ ꯍꯥꯞꯂꯒ ꯃꯈꯣꯏꯅ ꯊꯝꯈꯤ ꯑꯃꯗꯤ ꯃꯐꯝ ꯑꯗꯨꯗ ꯍꯦꯜꯃꯦꯠ ꯎꯞꯂꯒ ꯅꯨꯄꯥ ꯑꯃ ꯄꯩꯁꯥ ꯂꯧꯕ ꯂꯥꯛꯈꯤ꯫ ꯃꯍꯥꯛꯅ ꯄꯩꯁꯥ ꯕꯦꯒ ꯑꯗꯨ ꯍꯦꯛ ꯂꯧꯕꯒ ꯃꯥꯏꯀꯩ ꯀꯌꯥꯗꯒꯤ ꯄꯨꯂꯤꯁꯀꯤ ꯃꯤꯑꯣꯏꯁꯤꯡ ꯆꯦꯟꯊꯣꯔꯛꯇꯨꯅ ꯃꯤꯑꯣꯏ ꯑꯗꯨ ꯐꯥꯈꯤ꯫ ꯍꯦꯜꯃꯦꯠ ꯑꯗꯨ ꯍꯥꯡꯗꯣꯛꯇꯨꯅ ꯌꯦꯡꯂꯨꯕ ꯃꯇꯝꯗ ꯁꯨꯔꯦꯁꯀꯤ ꯃꯃꯥꯟꯅꯕ ꯃꯣꯟꯇꯤ ꯑꯣꯏꯔꯝꯈꯤ꯫ ꯄꯨꯂꯤꯁꯅ ꯆꯤꯡꯅꯕ ꯋꯥꯐꯝꯁꯨ ꯑꯣꯏꯔꯝꯈꯤ꯫ ꯃꯍꯥꯛꯀꯤ ꯅꯨꯄꯤ ꯍꯥꯟꯅ ꯐꯥꯖꯤꯟꯗꯨꯅ ꯊꯝꯃꯤ, ꯑꯗꯨꯕꯨ ꯃꯍꯥꯛꯀꯤ ꯅꯨꯄꯤꯅ ꯃꯔꯥꯜ ꯑꯁꯤ ꯌꯥꯖꯗꯦ꯫ ꯀꯦꯁ ꯑꯁꯤꯗ ꯁꯤꯖꯤꯟꯅꯔꯤꯕ ꯁꯤꯝꯁꯤꯡ ꯑꯃꯗꯤ ꯃꯣꯕꯥꯏꯜꯁꯤꯡ ꯑꯁꯤꯗ ꯆꯤꯡꯅꯕ ꯑꯃꯗꯤ ꯃꯍꯥꯛꯀꯤ ꯂꯣꯀꯦꯁꯟ ꯌꯦꯡꯂꯨꯕꯗꯒꯤ ꯃꯣꯟꯇꯤ ꯁꯣꯏꯗꯅ ꯑꯣꯏꯒꯅꯤ ꯍꯥꯏꯗꯨꯅ ꯄꯨꯂꯤꯁꯅ ꯈꯪꯈꯤꯕꯅꯤ꯫ ꯃꯈꯣꯏꯅ ꯈꯟꯕꯒ ꯃꯈꯣꯏꯅ ꯐꯥꯔꯤꯕ ꯃꯤ ꯑꯗꯨ ꯃꯣꯟꯇꯤ ꯑꯣꯏꯔꯝꯈꯤ꯫ ꯃꯣꯟꯇꯤ ꯐꯥꯗꯨꯅ ꯋꯥꯍꯪ ꯄꯥꯎꯍꯪꯕ ꯍꯧꯈꯤ꯫ ꯃꯁꯤꯒꯤ ꯃꯇꯨꯡꯗ ꯃꯣꯟꯇꯤꯒ ꯄꯣꯛꯃꯤꯟꯅꯕ ꯃꯆꯦ ꯑꯃ ꯃꯐꯝ ꯑꯗꯨꯗ ꯂꯩꯔꯝꯃꯤ꯫ ꯃꯆꯦ ꯑꯁꯤꯒꯤ ꯃꯃꯤꯡ ꯁꯠꯋꯥꯟ ꯀꯧꯏ꯫ ꯁꯠꯋꯥꯟꯒꯤ ꯅꯨꯄꯥ ꯁꯨꯔꯖꯤꯠ, ꯃꯣꯟꯇꯤꯒꯤꯅ ꯃꯚꯥꯏ, ꯁꯨꯔꯖꯤꯠꯀꯤꯅ ꯑꯃꯨꯛ ꯃꯌꯥꯝꯕ ꯕꯦꯌꯥꯟ꯫ ꯍꯥꯏꯔꯤꯕ ꯃꯤꯁꯤꯡ ꯑꯁꯤ ꯁꯤꯖꯤꯟꯅꯗꯨꯅ ꯀꯦꯁ ꯑꯁꯤ ꯃꯈꯣꯏꯅ ꯌꯥꯝꯅ ꯅꯤꯡꯊꯤꯖꯅ ꯄ꯭ꯂꯥꯟ ꯇꯧꯕ ꯑꯣꯏꯔꯝꯈꯤ꯫ ꯃꯣꯟꯇꯤꯅ ꯍꯥꯏꯔꯛꯄꯒꯤ ꯃꯇꯨꯡ ꯏꯟꯅ ꯃꯈꯣꯏ ꯑꯍꯨꯝꯁꯨ ꯃꯌꯨꯝ ꯃꯌꯨꯝꯗꯒꯤ ꯐꯥꯒꯠꯈꯤ ꯑꯃꯗꯤ ꯀꯁꯇꯗꯤ ꯃꯅꯨꯡꯗ ꯄꯔꯦꯡ ꯂꯦꯞꯍꯟꯗꯨꯅ ꯊꯧꯗꯣꯛ ꯑꯁꯤ ꯀꯔꯝꯅ ꯇꯧꯕꯅꯣ ꯍꯥꯏꯗꯨꯅ ꯍꯪꯈꯤ꯫ ꯃꯇꯝ ꯑꯗꯨꯗ ꯄꯨꯂꯤꯁꯅ ꯃꯈꯣꯏꯗ ꯋꯥ ꯍꯪꯕꯗꯒꯤ ꯈꯪꯕ ꯉꯝꯈꯤ, ꯃꯣꯟꯇꯤ, ꯃꯍꯥꯛꯀꯤ ꯅꯨꯄꯤ ꯔꯁꯅꯥ, ꯃꯣꯟꯇꯤꯒꯤ ꯃꯆꯦ ꯁꯠꯋꯥꯟ, ꯃꯍꯥꯛꯀꯤ ꯃꯕꯥꯏ ꯁꯨꯔꯖꯤꯠ ꯑꯃꯗꯤ ꯁꯨꯔꯖꯤꯠꯀꯤ ꯃꯌꯥꯝꯕ ꯕꯦꯌꯥꯟ, ꯃꯈꯣꯏꯅ ꯁꯦꯜ ꯇꯥꯟꯅꯅꯕꯒꯤ ꯋꯥꯐꯝ ꯑꯃ ꯈꯟꯅꯕ ꯃꯇꯝꯗ ꯑꯣꯇꯣ ꯊꯧꯗꯨꯅ ꯂꯩꯖꯕ ꯁꯨꯔꯦꯁ, ꯃꯆꯤꯟ ꯃꯅꯥꯎ ꯑꯍꯨꯝ ꯏꯪꯈꯣꯜ ꯌꯦꯟꯅꯈꯤ꯫ ꯃꯍꯥꯛꯀꯤ ꯑꯆꯧꯕ ꯏꯪꯈꯣꯜ ꯑꯃ ꯂꯩ꯫ ꯏꯪꯈꯣꯜ ꯑꯁꯤ ꯌꯣꯜꯂꯕꯗꯤ ꯂꯨꯄꯥ ꯀ꯭ꯔꯣꯔ 1 ꯁꯤꯠꯀꯅꯤ ꯍꯥꯏꯕꯁꯤ ꯃꯈꯣꯏꯒꯤ ꯋꯥꯈꯜꯗ ꯁꯥꯒꯠꯄ ꯋꯥꯐꯝ ꯑꯃ ꯑꯣꯏꯔꯝꯈꯤ꯫ ꯑꯉꯥꯡ ꯑꯁꯤ ꯐꯥꯅꯅꯕꯒꯤꯗꯃꯛ ꯄ꯭ꯂꯥꯟ ꯄꯨꯝꯅꯃꯛ ꯃꯣꯟꯇꯤꯅ ꯇꯧꯈꯤ꯫ ꯀꯕꯥꯗꯤ ꯁꯥꯟꯅꯔꯨꯔꯒ ꯍꯜꯂꯛꯄ ꯃꯇꯝꯗ ꯃꯣꯟꯇꯤ ꯑꯃꯗꯤ ꯃꯍꯥꯛꯀꯤ ꯃꯚꯥꯏꯒ ꯃꯈꯣꯏ ꯑꯅꯤꯅ ꯀꯣꯀꯥ ꯀꯣꯂꯥꯗ ꯇꯨꯝꯅꯅꯕ ꯍꯤꯗꯥꯛ ꯈꯔ ꯌꯥꯟꯁꯤꯟꯗꯨꯅ ꯀꯕꯥꯗꯤ ꯁꯥꯟꯅꯔꯨꯔꯒ ꯍꯜꯂꯛꯄꯗ ꯂꯝꯕꯤꯗ ꯀꯅꯥꯝꯇ ꯈꯪꯍꯟꯗꯅ ꯑꯉꯥꯡꯗ ꯄꯤꯊꯛꯄ ꯑꯣꯏꯔꯝꯈꯤ ꯑꯃꯗꯤ ꯑꯉꯥꯡ ꯑꯗꯨ ꯋꯥꯟꯊꯍꯜꯂꯒ ꯃꯐꯝ ꯑꯗꯨꯗꯒꯤ ꯃꯈꯣꯏꯅ ꯄꯨꯔꯛꯈꯤ꯫ ꯑꯁꯨꯝꯅ ꯃꯆꯦ ꯑꯃꯒꯤ ꯃꯚꯥꯏꯒꯤ ꯌꯨꯝꯗ ꯑꯉꯥꯡ ꯑꯗꯨ ꯃꯈꯣꯏꯅ ꯊꯝꯈꯤ꯫ ꯑꯗꯨꯕꯨ ꯑꯉꯥꯡ ꯑꯗꯨ ꯃꯊꯪꯒꯤ ꯅꯨꯃꯤꯠꯇ ꯑꯌꯨꯛ ꯑꯉꯟꯕꯗ ꯃꯤꯀꯞ ꯊꯣꯛꯂꯛꯈꯤ꯫ ꯃꯈꯣꯏꯅ ꯊꯝꯂꯤꯕ ꯃꯐꯝ ꯑꯗꯨꯗꯒꯤ ꯑꯉꯥꯡ ꯑꯗꯨ ꯀꯣꯏꯔꯥꯎ ꯂꯥꯎꯔꯛꯈꯤ꯫ ꯑꯗꯨꯕꯨ ꯑꯉꯥꯡ ꯑꯗꯨꯅ ꯂꯥꯎꯔꯛꯄ ꯑꯗꯨꯗ ꯃꯣꯟꯇꯤꯒꯤ ꯃꯆꯦ ꯑꯃꯗꯤ ꯃꯚꯥꯏꯅ ꯆꯪꯁꯤꯟꯗꯨꯅ ꯑꯉꯥꯡ ꯑꯗꯨꯅ ꯂꯥꯎꯔꯤꯕ ꯑꯗꯨ ꯂꯩꯀꯥꯏ ꯇꯥꯕ ꯇꯥꯔꯦ ꯍꯥꯏꯗꯨꯅ ꯃꯍꯥꯛꯀꯤ ꯃꯆꯤꯟ ꯃꯦꯟꯁꯤꯟꯈꯤ ꯑꯃꯗꯤ ꯃꯈꯣꯏꯅ ꯃꯆꯤꯟ ꯃꯦꯟꯁꯤꯟꯕ ꯑꯗꯨ ꯀꯨꯏꯃꯟꯕꯗꯒꯤ ꯁꯟꯖꯨꯒꯤ ꯄꯨꯟꯁꯤ ꯂꯣꯏꯈꯤꯔꯝꯃꯤ꯫ ꯃꯁꯤꯒꯤ ꯃꯇꯨꯡꯗ ꯑꯉꯥꯡ ꯑꯗꯨꯒꯤ ꯑꯁꯤꯕ ꯃꯁꯥ ꯀꯗꯥꯏꯗ ꯊꯝꯃꯤ ꯍꯥꯏꯅ ꯍꯪꯕ ꯃꯇꯝꯗ ꯃꯈꯣꯏꯅ ꯑꯉꯥꯡ ꯑꯗꯨ ꯇꯨꯔꯦꯜ ꯑꯃꯒꯤ ꯇꯣꯔꯕꯥꯟꯗ ꯍꯨꯟꯗꯣꯛꯈꯤ ꯍꯥꯏꯕ ꯋꯥꯐꯝ ꯍꯥꯏꯔꯛꯈꯤ꯫ ꯑꯗꯨꯕꯨ ꯑꯁꯨꯝꯅ ꯀꯦꯁ ꯑꯁꯤ ꯅꯨꯃꯤꯠ ꯀꯌꯥꯅꯤ ꯆꯠꯊꯔꯛꯈꯤꯕ ꯃꯔꯝꯅ ꯃꯐꯝ ꯑꯗꯨꯗ ꯂꯩꯔꯤꯕ ꯄꯨꯂꯤꯁꯇ ꯍꯪꯕ ꯃꯇꯝꯗ ꯇꯨꯔꯦꯟ ꯈꯣꯡꯕꯥꯜ ꯑꯃꯗꯒꯤ ꯐꯪꯈꯤꯕ ꯑꯉꯥꯡ ꯑꯗꯨꯗꯤ ꯀꯅꯥ ꯑꯃꯠꯇꯅ ꯀ꯭ꯂꯦꯝ ꯇꯧꯔꯛꯇꯕ ꯑꯃꯗꯤ ꯃꯁꯛ ꯈꯪꯗꯕꯗꯒꯤ ꯄꯨꯂꯤꯁꯅ ꯑꯟꯀ꯭ꯂꯦꯝ ꯕꯣꯗꯤꯅꯤ ꯍꯥꯏꯗꯨꯅ ꯄꯣꯠꯂꯣꯏ ꯊꯣꯛꯈ꯭ꯔꯦ ꯍꯥꯏꯕ ꯋꯥꯐꯝ ꯍꯥꯏꯔꯛꯈꯤ꯫ ꯑꯉꯥꯡ ꯑꯃꯕꯨ ꯀꯤꯗꯅꯦꯞ ꯇꯧꯗꯨꯅ ꯃꯗꯨꯗꯒꯤ ꯐꯪꯂꯛꯄ ꯄꯩꯁꯥꯅ ꯅꯨꯡꯉꯥꯏꯒꯅꯤ ꯍꯥꯏꯗꯨꯅ ꯈꯜꯂꯨꯕ ꯑꯁꯥꯗ ꯁꯥꯒꯠꯆꯈꯤꯕ ꯃꯤꯑꯣꯏ ꯃꯔꯤ ꯃꯄꯨꯟꯁꯤ ꯆꯨꯞꯄ ꯐꯥꯗꯣꯛꯄꯤꯈꯤ꯫ ꯑꯃꯔꯣꯝꯗ ꯄꯨꯂꯤꯁꯅ ꯈꯥꯎ ꯑꯃꯗ ꯁꯟꯖꯨꯅ ꯁꯦꯠꯂꯝꯕ ꯐꯤꯔꯣꯜꯁꯤꯡ ꯄꯨꯗꯨꯅ ꯄꯨꯔꯛꯈꯤ ꯑꯃꯗꯤ ꯁꯨꯔꯦꯁꯅ ꯄꯨꯂꯤꯁꯇ ꯃꯆꯥꯅꯨꯄꯥ ꯀꯗꯥꯏꯗ ꯂꯩ ꯍꯥꯏꯅ ꯍꯪꯈꯤ꯫ ꯃꯇꯝ ꯑꯗꯨꯗ ꯄꯨꯂꯤꯁꯅ ꯃꯆꯥꯅꯨꯄꯥꯅ ꯁꯦꯠꯂꯝꯕ ꯐꯨꯔꯤꯠ ꯈꯣꯡꯒ꯭ꯔꯥꯎ ꯑꯗꯨ ꯄꯤꯈꯤ꯫ ꯁꯨꯔꯦꯁꯅ ꯑꯃꯨꯛ ꯍꯥꯏꯈꯤ, "ꯀꯔꯤꯒꯤꯅꯣ? ꯁꯤꯗꯤ ꯁꯟꯖꯨꯒꯤ, ꯃꯁꯥꯗꯤ ꯀꯗꯥꯏ ꯂꯩꯒꯦ?" ꯄꯨꯂꯤꯁ ꯇꯨꯃꯤꯟꯅ ꯈꯨꯝꯗꯅ ꯂꯩꯈꯤ꯫ ꯃꯃꯥ ꯃꯄꯥ ꯄꯨꯂꯤꯁꯀꯤ ꯃꯑꯣꯡ ꯃꯇꯧ ꯑꯗꯨꯗ ꯈꯪꯈꯤ ꯑꯃꯗꯤ ꯂꯩꯃꯥꯏꯗ ꯋꯥꯟꯊꯗꯨꯅ ꯀꯞꯈꯤ꯫ ꯃꯆꯥꯅꯨꯄꯥꯒꯤ ꯑꯁꯤꯕ ꯍꯛꯆꯥꯡ ꯐꯥꯎꯕ ꯎꯕ ꯐꯪꯗꯅ ꯁꯨꯔꯦꯁ ꯑꯃꯗꯤ ꯃꯍꯥꯛꯀꯤ ꯅꯨꯄꯤ ꯀꯌꯥꯗ ꯋꯥꯅ ꯄꯨꯟꯁꯤ ꯂꯦꯜꯂꯤꯕ꯫ ꯉꯁꯤꯒꯤ ꯀꯦꯁ ꯑꯁꯤꯗꯒꯤ ꯑꯗꯣꯝꯅ ꯀꯔꯤ ꯇꯝꯁꯤꯟꯕꯤꯕ ꯌꯥꯕꯒꯦ? ꯄꯨꯛꯅꯤꯡ ꯂꯧꯁꯤꯡ ꯑꯣꯏꯕ ꯌꯥꯕ ꯋꯥꯐꯝꯁꯤꯡ ꯂꯧꯁꯤꯟꯕꯤꯌꯨ꯫ ꯅꯛꯅ ꯂꯩꯔꯕꯁꯨ, ꯅꯛꯅ ꯇꯤꯟꯅꯔꯕꯁꯨ, ꯐꯠꯇꯕ ꯃꯤꯅ ꯐꯠꯇꯕ ꯊꯕꯛ ꯇꯧꯒꯦ ꯍꯥꯏꯔꯕꯗꯤ ꯀꯔꯤꯁꯨ ꯎꯄꯥꯏ ꯂꯩꯇꯦ꯫ ꯆꯦꯛꯁꯤꯟꯕ ꯍꯥꯏꯕꯁꯤꯗꯒꯤ ꯍꯦꯟꯅ ꯐꯕ ꯑꯃꯠꯇ ꯂꯩꯇꯦ꯫ ꯉꯁꯤꯒꯤꯗꯃꯛꯇꯗꯤ ꯀꯦꯁ ꯑꯁꯤ ꯃꯇꯥꯡ ꯑꯁꯤꯗ ꯂꯣꯏꯁꯤꯟꯖꯔꯤ꯫ ꯁꯅꯥ ꯂꯩꯄꯥꯛ ꯀꯪꯂꯩꯄꯥꯛ ꯏꯔꯝꯗꯝꯅ ꯌꯥꯏꯐꯔꯦ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛꯀ ꯍꯟꯅ ꯈꯨꯔꯨꯝꯖꯔꯤ꯫